ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯍꯧꯈꯤꯕ ꯄꯨꯡ 24ꯗ ꯃꯤꯑꯣꯏ 15 ꯁꯤꯖꯔꯒꯁꯨ ꯀꯣꯚꯤꯗ ꯄꯣꯖꯤꯇꯤꯚ ꯑꯣꯏꯕꯒꯤ ꯆꯥꯡꯗꯤ ꯍꯟꯊꯔꯦ꯫ ꯀꯣꯚꯤꯗ-19ꯒꯤ ꯂꯥꯏꯆꯠ ꯂꯥꯛꯁꯤꯟꯅꯅꯕ ꯂꯩꯉꯥꯛꯅ ꯊꯝꯂꯤꯕ ꯃꯄꯨꯡ ꯐꯥꯕ ꯀꯥꯔꯐ꯭ꯌꯨꯒꯤ 14ꯅꯤ ꯁꯨꯕ ꯅꯨꯃꯤꯠꯇ ꯀꯣꯚꯤꯗ ꯄꯣꯖꯤꯇꯤꯚ ꯑꯣꯏꯕ ꯃꯤꯑꯣꯏ 15 ꯂꯩꯈꯤꯗꯕ ꯇꯥꯔꯒꯁꯨ ꯄꯣꯖꯤꯇꯤꯚ ꯑꯣꯏꯕꯒꯤ ꯃꯁꯤꯡꯗꯤ ꯍꯟꯊꯔꯛꯂꯦ꯫ ꯍꯧꯈꯤꯕ ꯄꯨꯡ 24ꯗ ꯃꯤꯑꯣꯏ 6,465 ꯇꯦꯁ ꯇꯧꯕꯗ ꯃꯤꯑꯣꯏ 801 ꯄꯣꯖꯤꯇꯤꯚ ꯑꯣꯏꯔꯛꯈꯤ꯫ IDSBꯒꯤ ꯔꯤꯄꯣꯔꯠ ꯑꯃꯒꯤ ꯃꯇꯨꯡ ꯏꯟꯅ ꯁ꯭ꯇꯦꯠ ꯑꯁꯤꯗ ꯍꯧꯈꯤꯕ ꯄꯨꯡ 24ꯒꯤ ꯃꯅꯨꯡꯗ ꯄꯣꯖꯤꯇꯤꯚ ꯑꯣꯏꯕꯒꯤ ꯆꯥꯡꯅ ꯆꯥꯗ 12.4 ꯈꯛꯇꯃꯛ ꯑꯣꯏꯈꯤ꯫ ꯑꯗꯨꯕꯨ ꯉꯔꯥꯡ ꯖꯨꯂꯥꯏ 30ꯗꯗꯤ ꯄꯣꯖꯤꯇꯤꯚ ꯑꯣꯏꯕ ꯃꯤꯑꯣꯏ 20 ꯂꯩꯈꯤꯗꯕꯒ ꯂꯣꯏꯅꯅ ꯃꯤꯑꯣꯏ 874 ꯄꯣꯖꯤꯇꯤꯚ ꯑꯣꯏꯔꯛꯈꯤ꯫ ꯄꯣꯖꯤꯇꯤꯚ ꯑꯣꯏꯕꯒꯤ ꯆꯥꯡ ꯆꯥꯗ 13.1 ꯑꯣꯏꯈꯤ꯫ ꯀꯣꯚꯤꯗ-19 ꯀꯃꯟ ꯀꯟꯇ꯭ꯔꯣꯜ ꯔꯨꯝꯅ ꯉꯁꯤ ꯊꯣꯛꯈꯤꯕ ꯆꯦꯔꯣꯜ ꯑꯃꯒꯤ ꯃꯇꯨꯡ ꯏꯟꯅ ꯍꯧꯈꯤꯕ ꯄꯨꯡ 24ꯗ ꯄꯣꯖꯤꯇꯤꯚ ꯑꯣꯏꯔꯛꯈꯤꯕ ꯃꯤꯑꯣꯏ 801 ꯑꯁꯤꯒꯤ ꯃꯅꯨꯡꯗ ꯃꯥꯄꯟꯅ ꯁꯦꯟꯇ꯭ꯔꯦꯜ ꯑꯥꯔꯝ ꯄꯨꯂꯤꯁ ꯐꯣꯔꯁꯇꯒꯤꯅꯤ, ꯑꯗꯨꯒ ꯅꯨꯄꯥ 369 ꯑꯃꯁꯨꯡ ꯅꯨꯄꯤ 423 ꯄꯨꯜꯂꯒ ꯃꯤꯑꯣꯏ 792ꯅ ꯖꯦꯅꯔꯦꯜ ꯄꯣꯄꯨꯂꯦꯁꯟꯗꯒꯤꯅꯤ꯫ ꯔꯤꯝꯁ ꯍꯣꯁꯄꯤꯇꯥꯜꯗ ꯉꯁꯤ ꯀꯣꯚꯤꯗ-19 ꯇꯦꯁ ꯇꯧꯕꯗ ꯃꯤꯑꯣꯏ 28, ꯖꯦꯅꯤꯝꯁꯇ ꯃꯤꯑꯣꯏ 64, ꯗꯤꯁꯇ꯭ꯔꯤꯛ ꯍꯣꯁꯄꯤꯇꯥꯜꯁꯤꯡꯗ ꯃꯤꯑꯣꯏ 512 ꯑꯃꯁꯨꯡ ꯑꯇꯣꯞꯄ ꯇꯦꯁꯇꯤꯡ ꯁꯦꯟꯇꯔꯁꯤꯡꯗ 197 ꯄꯣꯖꯤꯇꯤꯚ ꯑꯣꯏꯔꯛꯄ ꯊꯦꯡꯅꯈꯤ꯫ ꯗꯤꯁꯇ꯭ꯔꯤꯛꯀꯤ ꯑꯣꯏꯅ ꯌꯦꯡꯕꯗ ꯏꯝꯐꯥꯜ ꯏꯁ꯭ꯠ ꯈꯛꯇꯗ ꯃꯤꯑꯣꯏ 194 ꯄꯣꯖꯤꯇꯤꯚ ꯑꯣꯏꯈꯤ꯫ ꯏꯝꯐꯥꯜ ꯋꯦꯁꯇꯅ 213, ꯊꯧꯕꯥꯜꯗꯅ 69, ꯕꯤꯁꯅꯨꯄꯨꯔꯗꯅ 54, ꯀꯛꯆꯤꯡꯗꯅ 68, ꯎꯈ꯭ꯔꯨꯜ ꯗꯤꯁꯇ꯭ꯔꯤꯛꯇꯅ ꯃꯉꯥ, ꯆꯨꯔꯆꯥꯟꯄꯨꯔꯗꯅ 97, ꯆꯥꯟꯗꯦꯜꯗ ꯇꯔꯦꯠ, ꯁꯦꯅꯥꯄꯇꯤꯗ 14, ꯇꯃꯦꯡꯂꯣꯡꯗ 11, ꯇꯦꯡꯅꯧꯄꯜꯗ ꯑꯍꯨꯝ, ꯖꯤꯔꯤꯕꯥꯝꯗ ꯃꯔꯤ, ꯅꯣꯅꯦꯗ 20, ꯐꯦꯔꯖꯣꯜꯗ 19, ꯀꯥꯡꯄꯣꯛꯄꯤꯗ 12 ꯑꯃꯁꯨꯡ ꯀꯥꯝꯖꯣꯡ ꯗꯤꯁꯇ꯭ꯔꯤꯛꯇ ꯑꯅꯤ ꯄꯣꯖꯤꯇꯤꯚ ꯑꯣꯏꯈꯤ꯫ ꯍꯧꯈꯤꯕ ꯄꯨꯡ 24ꯗ ꯄꯣꯖꯤꯇꯤꯚ ꯑꯣꯏꯔꯛꯈꯤꯕ ꯃꯤꯑꯣꯏ 801 ꯑꯁꯤ ꯍꯥꯞꯆꯤꯜꯂꯕ ꯇꯨꯡꯗ ꯁ꯭ꯇꯦꯠ ꯑꯁꯤꯗ ꯄꯣꯖꯤꯇꯤꯚ ꯑꯣꯏꯈꯤꯕ ꯃꯤꯒꯤ ꯑꯄꯨꯟꯕ ꯃꯁꯤꯡ 98,499 ꯌꯧꯈ꯭ꯔꯦ꯫ ꯍꯧꯈꯤꯕ ꯄꯨꯡ 24ꯗ ꯁ꯭ꯇꯦꯠ ꯂꯦꯚꯦꯜ ꯀꯣꯚꯤꯗ-19 ꯗꯦꯊꯁ ꯑꯣꯗꯤꯠ ꯀꯃꯤꯇꯤꯅ ꯄꯤꯈꯠꯂꯛꯄ ꯔꯤꯄꯣꯔꯠꯁꯀꯤ ꯃꯇꯨꯡ ꯏꯟꯅ ꯀꯣꯚꯤꯗ ꯄꯣꯖꯤꯇꯤꯚ ꯑꯣꯏꯕ ꯃꯤꯑꯣꯏ 15 ꯂꯩꯈꯤꯗ꯭ꯔꯦ ꯍꯥꯏꯕꯁꯤꯒꯤ ꯃꯅꯨꯡꯗ ꯃꯤꯑꯣꯏ ꯅꯤꯄꯥꯟꯅ ꯅꯨꯄꯥꯅꯤ, ꯑꯗꯨꯒ ꯇꯔꯦꯠꯅ ꯅꯨꯄꯤꯅꯤ꯫ ꯍꯧꯈꯤꯕ ꯄꯨꯡ 24 ꯑꯁꯤꯒꯤ ꯃꯅꯨꯡꯗ ꯄꯣꯁ ꯀꯣꯚꯤꯗꯅ ꯃꯤꯑꯣꯏ ꯑꯅꯤ ꯑꯃꯁꯨ ꯂꯩꯈꯤꯗ꯭ꯔꯦ꯫ ꯂꯩꯈꯤꯗ꯭ꯔꯕ ꯃꯤꯑꯣꯏ ꯑꯅꯤ ꯑꯗꯨ ꯑꯃꯅ ꯀꯥꯡꯄꯣꯛꯄꯤ ꯗꯤꯁꯇ꯭ꯔꯤꯛꯀꯤ ꯀꯥꯡꯄꯣꯛꯄꯤꯗꯒꯤ ꯆꯍꯤ 26 ꯔꯣꯝ ꯇꯃꯛ ꯉꯥꯏꯔꯤꯕ ꯅꯨꯄꯥ ꯑꯃ ꯑꯃꯁꯨꯡ ꯀꯩꯁꯥꯝꯄꯥꯠ ꯊꯣꯛꯆꯣꯝ ꯂꯩꯀꯥꯏꯗꯒꯤ ꯆꯍꯤ 60 ꯔꯣꯝ ꯁꯨꯔꯕ ꯅꯨꯄꯥꯅꯤ꯫ ꯃꯈꯣꯏ ꯑꯅꯤꯃꯛ ꯀꯣꯚꯤꯗ-19ꯒꯤ ꯚꯦꯛꯁꯤꯟ ꯗꯣꯁ ꯑꯃ ꯐꯥꯎꯕ ꯀꯥꯞꯈꯤꯗꯦ꯫ ꯂꯩꯈꯤꯗꯕ ꯃꯤꯑꯣꯏ 15 ꯑꯗꯨꯒꯤ ꯃꯅꯨꯡꯗ ꯏꯝꯐꯥꯜ ꯋꯦꯁ ꯑꯃꯁꯨꯡ ꯏꯝꯐꯥꯜ ꯏꯁꯇꯒꯤ ꯑꯍꯨꯝ ꯑꯍꯨꯝ, ꯀꯥꯡꯄꯣꯛꯄꯤ, ꯆꯥꯟꯗꯦꯜ ꯑꯃꯁꯨꯡ ꯊꯧꯕꯥꯜꯗꯒꯤ ꯑꯃꯃꯝ, ꯀꯛꯆꯤꯡ, ꯕꯤꯁꯅꯨꯄꯨꯔ ꯑꯃꯁꯨꯡ ꯆꯨꯔꯆꯥꯟꯄꯨꯔ ꯗꯤꯁꯇ꯭ꯔꯤꯛꯇꯒꯤꯅ ꯑꯅꯤ ꯑꯅꯤ ꯌꯥꯎꯔꯤ꯫ ꯃꯈꯣꯏ 15ꯒꯤ ꯃꯅꯨꯡꯗ ꯃꯤꯑꯣꯏ ꯇꯔꯨꯛꯇꯤ ꯚꯦꯛꯁꯤꯟ ꯗꯣꯁ ꯑꯃꯃꯝ ꯐꯪꯈ꯭ꯔꯕ ꯉꯥꯛꯇꯅꯤ꯫ ꯃꯈꯣꯏ 15ꯒꯤ ꯃꯅꯨꯡꯗ ꯃꯤꯑꯣꯏ 11ꯗꯤ ꯍꯥꯟꯅꯗꯒꯤ ꯍꯧꯅ ꯃꯁꯥꯒꯤ ꯑꯅꯥꯕ ꯂꯩꯕ ꯃꯤꯑꯣꯏꯅꯤ꯫ ꯉꯁꯤ ꯂꯩꯈꯤꯗ꯭ꯔꯕ ꯃꯤꯑꯣꯏ 15 ꯑꯁꯤ ꯍꯥꯞꯆꯤꯜꯂꯕ ꯇꯨꯡꯗ ꯁ꯭ꯇꯦꯠ ꯑꯁꯤꯗ ꯀꯣꯚꯤꯗ ꯄꯣꯖꯤꯇꯤꯚ ꯑꯣꯏꯗꯨꯅ ꯂꯩꯈꯤꯗꯕ ꯃꯤꯒꯤ ꯑꯄꯨꯟꯕ ꯃꯁꯤꯡ 1,556 ꯌꯧꯈ꯭ꯔꯦ꯫ ꯑꯃꯔꯣꯝꯗ, ꯉꯁꯤ ꯀꯣꯚꯤꯗ-19ꯗꯒꯤ ꯅꯥꯕ ꯐꯗꯨꯅ ꯃꯤꯑꯣꯏ 1,991 ꯗꯤꯁꯆꯥꯔꯖ ꯇꯧꯈꯤ꯫ ꯗꯤꯁꯆꯥꯔꯖ ꯇꯧꯈꯤꯕꯁꯤꯡ ꯑꯗꯨꯒꯤ ꯃꯅꯨꯡꯗ ꯍꯣꯝ ꯑꯥꯏꯁꯣꯂꯦꯁꯟꯗ ꯂꯩꯕ ꯃꯤꯑꯣꯏ 412, ꯔꯤꯝꯁꯇ 17, ꯖꯦꯅꯤꯝꯁꯇ ꯑꯅꯤ, ꯀꯣꯚꯤꯗ ꯀꯦꯌꯔ ꯁꯦꯟꯇꯔꯁꯤꯡꯗꯒꯤ 252 ꯑꯃꯁꯨꯡ ꯀꯝꯃꯨꯅꯤꯇꯤ ꯍꯣꯝ ꯑꯥꯏꯁꯣꯂꯦꯁꯟ ꯁꯦꯟꯇꯔꯁꯤꯡꯗꯒꯤ 298 ꯌꯥꯎꯔꯤ꯫ ꯉꯁꯤ ꯗꯤꯁꯆꯥꯔꯖ ꯇꯧꯈꯤꯕ ꯃꯤꯑꯣꯏ 991 ꯑꯁꯤ ꯊꯥꯔꯒ ꯇꯨꯡꯗ ꯁ꯭ꯇꯦꯠ ꯑꯁꯤꯗꯒꯤ ꯀꯣꯚꯤꯗ ꯄꯣꯖꯤꯇꯤꯚ ꯑꯣꯏꯔꯛꯄꯗꯒꯤ ꯐꯈꯤꯕ ꯃꯤꯒꯤ ꯑꯄꯨꯟꯕ ꯃꯁꯤꯡ 46,403 ꯌꯧꯈ꯭ꯔꯦ꯫ ꯅꯥꯕ ꯐꯕꯒꯤ ꯆꯥꯡꯅ ꯆꯥꯗ 87.71ꯅꯤ, ꯑꯗꯨꯒ ꯑꯦꯛꯇꯤꯚ ꯀꯦꯁꯀꯤ ꯃꯁꯤꯡ 10,540 ꯌꯧꯈ꯭ꯔꯦ꯫ Chief minister N Biren, party president A Sharda ꯗꯤꯜꯂꯤꯗ ꯊꯨꯡꯈ꯭ꯔꯦ꯫ ꯒꯣꯕꯤꯟꯗꯥꯁ ꯀꯣꯟꯊꯧꯖꯝ ꯗꯤꯜꯂꯤꯗ ꯉꯁꯤ BJPꯗ ꯌꯥꯎꯔꯕ ꯌꯥꯏ꯫ ꯁꯦꯟꯇꯔꯒꯤ ꯂꯨꯆꯤꯡꯕꯁꯤꯡꯅ ꯅꯣꯡꯃꯥꯏꯖꯤꯡ ꯅꯨꯃꯤꯠꯇ ꯄꯥꯡꯊꯣꯛꯀꯗꯕ ꯊꯧꯔꯝ ꯑꯃꯗ ꯁꯔꯨꯛ ꯌꯥꯅꯅꯕ ꯀꯧꯔꯛꯈꯤꯕ ꯃꯇꯨꯡ ꯏꯟꯅ, ꯆꯤꯐ ꯃꯤꯅꯤꯁꯇꯔ ꯅꯣꯡꯊꯣꯝꯕꯝ ꯕꯤꯔꯦꯟ ꯑꯃꯁꯨꯡ BJP Manipur state ꯌꯨꯅꯤꯠꯀꯤ ꯄ꯭ꯔꯦꯁꯤꯗꯦꯟꯠ A Sharda ꯉꯁꯤ ꯅꯨꯃꯤꯗꯥꯡ ꯋꯥꯏꯔꯝ ꯗꯤꯜꯂꯤꯗ ꯊꯨꯡꯈ꯭ꯔꯦ꯫ ꯑꯃꯔꯣꯝꯗ, MLAꯒꯤ ꯐꯝ ꯊꯥꯗꯣꯛꯈꯤꯕꯇ ꯅꯠꯇꯅ ꯏꯟꯗꯤꯌꯥꯟ ꯅꯦꯁꯅꯦꯜ ꯀꯣꯡꯒ꯭ꯔꯦꯁꯇꯒꯤꯁꯨ ꯊꯣꯛꯈ꯭ꯔꯕ ꯒꯣꯕꯤꯟꯗꯥꯁ ꯀꯣꯟꯊꯧꯖꯝ ꯍꯌꯦꯡ ꯅꯨꯡꯊꯤꯜ ꯄꯨꯡ 1ꯗ BJP ꯑꯣꯐꯤꯁꯇ ꯄꯥꯡꯊꯣꯛꯀꯗꯕ ꯊꯧꯔꯝ ꯑꯃꯗ BJPꯗ ꯌꯥꯎꯔꯕ ꯌꯥꯏ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯒꯣꯕꯤꯟꯗꯥꯁ ꯀꯣꯟꯊꯧꯖꯝ ꯉꯔꯥꯡ ꯏꯝꯐꯥꯜꯗꯒꯤ ꯅ꯭ꯌꯨ ꯗꯤꯜꯂꯤꯗ ꯆꯠꯈꯤꯕꯅꯤ꯫ ꯃꯍꯥꯛ BJPꯒꯤ ꯍꯥꯏ ꯀꯃꯥꯟꯅ ꯀꯧꯔꯛꯄ ꯃꯇꯨꯡ ꯏꯟꯅ ꯗꯤꯜꯂꯤꯗ ꯆꯠꯄꯅꯤ ꯍꯥꯏꯅ ꯃꯍꯥꯛꯀꯤ ꯅꯛꯅꯕ ꯃꯤꯑꯣꯏ ꯈꯔꯅ ꯐꯣꯡꯗꯣꯛꯈꯤ꯫ ꯑꯗꯨꯕꯨ ꯃꯉꯣꯟꯗꯒꯤ ꯆꯞ ꯆꯥꯕ ꯏ-ꯄꯥꯎꯗꯤ ꯐꯪꯕ ꯂꯩꯇ꯭ꯔꯤ꯫ ꯄꯥꯎ ꯑꯁꯤꯅ ꯃꯈꯥ ꯇꯥꯅ ꯍꯥꯏ, ꯍꯌꯦꯡ ꯄꯥꯡꯊꯣꯛꯂꯕ ꯌꯥꯏ ꯍꯥꯏꯅ ꯄꯥꯅꯔꯤꯕ ꯊꯧꯔꯝ ꯑꯁꯤꯗ ꯒꯣꯕꯤꯟꯗꯥꯁ ꯀꯣꯟꯊꯧꯖꯝ ꯃꯊꯟꯇ BJPꯗ ꯌꯥꯎꯒꯗꯧꯔꯤꯕ꯭ꯔꯥ ꯅꯠꯇ꯭ꯔꯒꯅ ꯑꯇꯩ ꯃꯅꯤꯄꯨꯔꯒꯤ ꯀꯣꯡꯒ꯭ꯔꯦꯁ MLA ꯀꯅꯥ ꯀꯅꯥ ꯌꯥꯎꯒꯗꯒꯦ ꯍꯥꯏꯕ ꯆꯞ ꯆꯥꯅ ꯍꯥꯏꯕ ꯉꯝꯗ꯭ꯔꯦ꯫ ꯑꯗꯨꯃꯛꯄꯨ ꯊꯥꯡꯃꯩꯕꯟ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA Khumukcham ꯖꯣꯏꯀꯤꯁꯟꯁꯨ ꯊꯥ ꯑꯁꯤꯒꯤ 29ꯗꯒꯤ ꯗꯤꯜꯂꯤꯗ ꯂꯩꯔꯛꯂꯤ꯫ ꯃꯍꯥꯛ ꯍꯧꯖꯤꯛꯃꯛꯀꯤ ꯑꯣꯏꯅ MLAꯗꯒꯤ ꯔꯤꯖꯥꯏꯟ ꯇꯧꯕ ꯅꯠꯇ꯭ꯔꯒꯅ ꯀꯣꯡꯒ꯭ꯔꯦꯁ ꯄꯥꯔꯇꯤꯗꯒꯤ ꯇꯣꯛꯄ ꯃꯔꯤ ꯂꯩꯅꯕ ꯆꯦ ꯆꯥꯡ ꯑꯃ ꯐꯥꯎꯕ ꯐꯪꯕꯒꯤ ꯄꯥꯎꯗꯤ ꯇꯥꯗ꯭ꯔꯦ꯫ ꯄꯣꯂꯤꯇꯤꯀꯦꯜ ꯑꯣꯕꯖꯔꯚꯔꯁꯤꯡꯅ ꯐꯣꯡꯗꯣꯛꯅꯔꯛꯄꯒꯤ ꯃꯇꯨꯡ ꯏꯟꯅ ꯈꯨꯃꯨꯛꯁꯝ ꯖꯣꯏꯀꯤꯁꯟꯁꯨ ꯒꯣꯕꯤꯟꯗꯥꯁꯀ ꯂꯣꯏꯅꯅ BJPꯗ ꯆꯪꯅꯅꯕ ꯊꯧꯔꯥꯡ ꯇꯧꯔꯦ꯫ ꯍꯥꯏ ꯀꯃꯥꯟꯒꯤ ꯑꯌꯥꯕ ꯐꯪꯗ꯭ꯔꯤꯕ ꯃꯔꯝꯅ ꯃꯍꯥꯛ ꯉꯁꯤ ꯅꯨꯃꯤꯗꯥꯡ ꯐꯥꯎꯕ ꯄꯥꯔꯇꯤ ꯑꯁꯤꯗ ꯌꯥꯎꯕꯒꯤ ꯂꯩꯈꯥꯏ ꯇꯥꯕ ꯉꯝꯗ꯭ꯔꯦ꯫ ꯀꯔꯤꯒꯨꯝꯕ ꯄꯥꯔꯇꯤ ꯑꯁꯤꯒꯤ ꯍꯥꯏ ꯀꯃꯥꯟꯅ BJPꯗ ꯆꯪꯕ ꯌꯥꯔꯕ ꯑꯃꯁꯨꯡ ꯃꯍꯥꯛꯅ ꯊꯝꯕ ꯀꯟꯗꯤꯁꯟ ꯈꯔ ꯌꯥꯔꯦ ꯍꯥꯏꯔꯒꯗꯤ MLA ꯐꯝ ꯊꯥꯗꯣꯛꯄ ꯅꯠꯇ꯭ꯔꯒꯅ ꯀꯣꯡꯒ꯭ꯔꯦꯁ ꯄꯥꯔꯇꯤꯗꯒꯤ ꯇꯣꯛꯄ ꯍꯥꯏꯕꯗꯨ ꯇꯦꯜꯂꯕ ꯃꯇꯝ ꯈꯔꯈꯛꯀꯤ ꯃꯅꯨꯡꯗ ꯑꯣꯏꯊꯣꯛꯄ ꯌꯥꯏ꯫ ꯀꯔꯤꯒꯨꯝꯕ ꯃꯍꯥꯛꯅ ꯀꯣꯡꯒ꯭ꯔꯦꯁꯇꯒꯤ ꯇꯣꯛꯀꯦ ꯍꯥꯏꯕ ꯇꯥꯔꯒꯗꯤ ꯒꯣꯕꯤꯟꯗꯥꯁ ꯀꯣꯟꯊꯧꯖꯝꯅ ꯇꯧꯈꯤꯕꯒꯨꯝꯅ ꯃꯍꯥꯛꯀꯤ PROꯗ ꯔꯤꯖꯤꯒꯅꯦꯁꯟ ꯆꯦ ꯑꯗꯨ ꯀꯣꯡꯒ꯭ꯔꯦꯁ ꯑꯣꯐꯤꯁꯇ ꯊꯤꯟꯍꯟꯕ ꯑꯃꯁꯨꯡ MLA ꯑꯣꯏꯕꯗꯒꯤ ꯇꯣꯛꯄꯒꯤ ꯆꯦ ꯑꯗꯨ ꯑꯦꯁꯦꯝꯕ꯭ꯂꯤ ꯁꯦꯀ꯭ꯔꯦꯇꯔꯤꯌꯦꯠꯇ ꯌꯧꯍꯟꯕ ꯍꯥꯏꯕꯁꯤ ꯑꯔꯨꯕ ꯅꯠꯇꯦ꯫ ꯍꯥꯟꯅꯗꯤ ꯀꯣꯡꯒ꯭ꯔꯦꯁꯀꯤ MLA ꯇꯔꯨꯛ BJPꯗ ꯌꯥꯎꯒꯅꯤ ꯍꯥꯏꯅ ꯄꯥꯅꯔꯝꯂꯒꯁꯨ ꯍꯧꯖꯤꯛ ꯂꯩꯔꯤꯕ ꯐꯤꯕꯝ ꯑꯁꯤꯗꯗꯤ MLA ꯑꯍꯨꯝꯗꯒꯤ ꯍꯦꯟꯅ BJPꯗ ꯌꯥꯎꯅꯤꯡꯉꯥꯏ ꯂꯩꯇꯦ ꯍꯥꯏꯅ ꯄꯥꯎ ꯑꯃꯅ ꯃꯈꯥ ꯇꯥꯔꯤ꯫ ꯕꯣꯖꯦꯝꯒꯤ ꯀ꯭ꯂꯥꯁ 10 ꯑꯦꯛꯖꯥꯝꯒꯤ ꯐꯜ ꯂꯥꯎꯊꯣꯛꯈ꯭ꯔꯦ꯫ ꯄꯥꯁ ꯇꯧꯕꯒꯤ ꯆꯥꯡ ꯋꯥꯡꯃꯟꯕꯅ ꯃꯤꯡ ꯆꯟꯕ ꯐꯪꯗꯕꯒꯤ ꯑꯋꯥꯕ ꯃꯥꯌꯣꯛꯅꯔꯛꯂꯕ ꯌꯥꯏ꯫ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯕ High School Leaving Certificate Examination 2021ꯒꯤ ꯐꯜ ꯉꯁꯤ ꯂꯥꯎꯊꯣꯛꯈ꯭ꯔꯦ꯫ ꯃꯍꯩꯔꯣꯏ 47,208 ꯑꯦꯛꯖꯥꯝ ꯊꯥꯕꯗ ꯂꯣꯏꯅꯃꯛ ꯄꯥꯁ ꯇꯧꯈ꯭ꯔꯦ꯫ ꯃꯃꯥꯡꯒꯤ ꯆꯍꯤꯒ ꯌꯦꯡꯅꯕꯗ ꯃꯍꯩꯔꯣꯏ ꯄꯥꯁ ꯇꯧꯕꯒꯤ ꯆꯥꯡ ꯑꯁꯤ ꯁꯔꯨꯛ ꯑꯅꯤꯔꯣꯝ ꯍꯦꯟꯒꯠꯂꯛꯄ ꯑꯁꯤꯅ ꯀ꯭ꯂꯥꯁ 11ꯗ ꯃꯤꯡ ꯆꯟꯕ ꯐꯪꯗꯕꯒꯤ ꯑꯋꯥꯕ ꯃꯥꯌꯣꯛꯅꯔꯕ ꯌꯥꯔꯦ꯫ ꯕꯣꯔꯗꯅ ꯂꯧꯕ ꯀ꯭ꯂꯥꯁ 10ꯒꯤ ꯑꯦꯛꯖꯥꯝꯁꯤꯡꯒꯤ ꯑꯣꯏꯅ ꯍꯧꯈꯤꯕ ꯆꯍꯤ 10ꯒꯤ ꯔꯦꯀꯣꯔꯗ ꯌꯦꯡꯕꯗ ꯆꯍꯤ ꯑꯁꯤꯗꯅ ꯑꯦꯟꯔꯣꯜꯃꯦꯟꯠ ꯇꯧꯕ ꯈꯨꯗꯤꯡꯃꯛ ꯄ꯭ꯔꯣꯃꯣꯁꯟ ꯄꯤꯈꯤꯕ ꯑꯁꯤꯅ ꯃꯍꯩꯔꯣꯏ ꯄꯥꯁ ꯇꯧꯕꯒꯤ ꯆꯥꯡ ꯑꯁꯤ ꯆꯥꯗ ꯁꯔꯨꯛ ꯑꯅꯤꯔꯣꯝ ꯍꯦꯟꯒꯠꯂꯛꯄꯅ ꯃꯍꯩꯔꯣꯏꯁꯤꯡ ꯀ꯭ꯂꯥꯁ 11ꯗ ꯃꯤꯡ ꯆꯟꯅꯕ ꯍꯣꯠꯅꯕꯗ ꯑꯆꯧꯕ ꯈꯨꯗꯣꯡꯆꯥꯗꯕ ꯑꯃ ꯑꯣꯏꯔꯛꯀꯗꯧꯔꯤ꯫ ꯆꯍꯤ ꯑꯁꯤꯒꯤ ꯑꯣꯏꯅ ꯔꯤꯒꯨꯂꯔꯗ ꯅꯨꯄꯥ ꯃꯍꯩꯔꯣꯏ 20,416 ꯑꯃꯗꯤ ꯅꯨꯄꯤ ꯃꯍꯩꯔꯣꯏ 19,438, ꯑꯦꯛꯁꯇꯔꯅꯦꯜ ꯑꯣꯏꯅ ꯅꯨꯄꯥ ꯃꯍꯩꯔꯣꯏ 3,540 ꯑꯃꯗꯤ ꯅꯨꯄꯤ ꯃꯍꯩꯔꯣꯏ 3,814, ꯄꯨꯟꯅ ꯃꯍꯩꯔꯣꯏ 47,208 ꯑꯦꯛꯖꯥꯝ ꯊꯥꯕꯗ ꯃꯍꯩꯔꯣꯏ 22,323ꯅ ꯑꯍꯥꯟꯕ ꯗꯤꯕꯤꯖꯟꯗ, ꯃꯍꯩꯔꯣꯏ 21,079ꯅ ꯑꯅꯤꯁꯨꯕ ꯗꯤꯕꯤꯖꯟꯗ ꯑꯃꯗꯤ ꯃꯍꯩꯔꯣꯏ 3,806ꯅ ꯑꯍꯨꯝꯁꯨꯕ ꯗꯤꯕꯤꯖꯟꯗ ꯄꯥꯁ ꯇꯧꯈꯤ꯫ ꯄꯥꯁ ꯇꯧꯈꯤꯕ ꯃꯍꯩꯔꯣꯏꯁꯤꯡꯒꯤ ꯃꯅꯨꯡꯗ ꯒꯚꯔꯟꯃꯦꯟꯠ ꯁ꯭ꯀꯨꯜꯗꯒꯤ ꯃꯍꯩꯔꯣꯏ 12,562, ꯑꯦꯗꯦꯗ ꯁ꯭ꯀꯨꯜꯗ ꯃꯍꯩꯔꯣꯏ 2,177 ꯑꯃꯗꯤ ꯂꯅꯥꯏ ꯁ꯭ꯀꯨꯜꯗꯒꯤ ꯃꯍꯩꯔꯣꯏ 32,469ꯅ ꯑꯦꯛꯖꯥꯝ ꯑꯁꯤꯗ ꯁꯔꯨꯛ ꯌꯥꯈꯤ꯫ ꯃꯃꯥꯡꯒꯤ ꯆꯍꯤꯒꯤ HSSC ꯑꯦꯛꯖꯥꯝꯗ ꯃꯍꯩꯔꯣꯏ 25,000ꯔꯣꯝ ꯄꯥꯁ ꯇꯧꯕ ꯃꯇꯝꯗ ꯁ꯭ꯇꯦꯠ ꯑꯁꯤꯗ ꯂꯩꯔꯤꯕ ꯍꯥꯌꯔ ꯁꯦꯀꯦꯟꯗꯔꯤꯁꯤꯡꯗ ꯃꯤꯡ ꯆꯟꯕ ꯐꯪꯗꯕꯒꯤ ꯑꯆꯧꯕ ꯄ꯭ꯔꯣꯕ꯭ꯂꯦꯝ ꯃꯥꯌꯣꯛꯅꯈꯤ꯫ ꯆꯍꯤ ꯑꯁꯤꯗ ꯄꯥꯁ ꯇꯧꯕ ꯃꯍꯩꯔꯣꯏ ꯑꯁꯤ 47,208ꯅꯤ꯫ ꯃꯁꯤ ꯃꯃꯥꯡꯒꯤ ꯆꯍꯤꯒ ꯌꯦꯡꯅꯕꯗ ꯄꯥꯁ ꯇꯧꯕ ꯃꯍꯩꯔꯣꯏ ꯃꯁꯤꯡꯒꯤ ꯁꯔꯨꯛ ꯑꯅꯤꯔꯣꯝ ꯑꯣꯏꯔꯤꯕꯁꯤ ꯃꯁꯤꯅ ꯑꯣꯏꯔꯤꯕꯅꯤ꯫ ꯃꯁꯤꯅ ꯃꯤꯡ ꯆꯟꯕꯒꯤ ꯑꯆꯧꯕ ꯄ꯭ꯔꯣꯕ꯭ꯂꯦꯝ ꯑꯃ ꯊꯣꯔꯛꯄ ꯌꯥꯕꯒꯤ ꯑꯣꯏꯊꯣꯛꯄ ꯆꯥꯎꯅ ꯂꯩꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯀꯣꯚꯤꯗꯀꯤ ꯂꯥꯌꯦꯡ ꯆꯠꯊꯔꯤꯕ ꯍꯣꯁꯄꯤꯇꯥꯜꯁꯤꯡꯗ ꯑꯈꯟꯅꯕ ꯃꯤꯠꯌꯦꯡ ꯆꯪꯂꯒꯅꯤ, ꯗꯦꯁꯥꯝ꯫ ꯀꯣꯚꯤꯗ-19ꯒꯤ ꯑꯀꯟꯕ ꯁꯥꯐꯨ ꯃꯥꯌꯣꯛꯅꯔꯤꯕ ꯂꯝꯗꯝ ꯑꯁꯤꯗ ꯂꯥꯏꯆꯠ ꯑꯁꯤꯕꯨ ꯂꯥꯌꯦꯡꯂꯤꯕ ꯍꯣꯁꯄꯤꯇꯥꯜꯁꯤꯡ ꯑꯁꯤꯗ ꯃꯤꯆꯪ ꯁꯪꯒ ꯅꯥꯏꯕ ꯃꯑꯣꯡ ꯃꯔꯤꯜ ꯇꯥꯗꯕ ꯊꯕꯛ ꯀꯌꯥ ꯆꯠꯊꯔꯦ ꯍꯥꯏꯕꯒꯤ ꯈꯨꯗꯝ ꯐꯪꯂꯦ꯫ ꯃꯔꯝ ꯑꯁꯤꯅ ꯃꯔꯨꯑꯣꯏꯕ ꯂꯩꯉꯥꯛꯀꯤ ꯍꯣꯁꯄꯤꯇꯥꯜꯁꯤꯡꯗ ꯀꯣꯚꯤꯗ ꯂꯥꯌꯦꯡꯕꯒꯤ ꯊꯕꯛ ꯆꯠꯊꯔꯤꯕ ꯑꯁꯤꯗ ꯗꯦꯁꯥꯝꯅ ꯑꯈꯟꯅꯕ ꯃꯤꯠꯌꯦꯡ ꯆꯪꯂꯒꯅꯤ꯫ ꯗꯦꯁꯥꯝꯒꯤ ꯍꯦꯜꯊ ꯑꯦꯟ ꯏꯟꯚꯥꯏꯔꯟꯃꯦꯟꯠ ꯁꯦꯀ꯭ꯔꯦꯇꯔꯤ ꯔꯣꯃꯦꯁ ꯑꯣꯏꯅꯥꯝꯅ ꯊꯥꯗꯣꯔꯛꯄ ꯆꯦꯔꯣꯜ ꯑꯃꯅ ꯍꯥꯏ, ꯍꯧꯖꯤꯛ ꯍꯧꯖꯤꯛ ꯀꯣꯚꯤꯗꯀꯤ ꯂꯥꯌꯦꯡ ꯆꯠꯊꯔꯤꯕ ꯂꯩꯉꯥꯛꯀꯤ ꯍꯣꯁꯄꯤꯇꯥꯜꯁꯤꯡ ꯔꯤꯝꯁ ꯑꯃꯗꯤ ꯖꯦꯅꯤꯝꯁ ꯌꯥꯎꯅ ꯃꯈꯣꯏꯒꯤ ꯂꯥꯌꯦꯡꯕꯒꯤ ꯃꯑꯣꯡ ꯑꯁꯤ ꯃꯤꯌꯥꯝꯅ ꯄꯦꯟꯅꯗꯕꯒꯤ ꯃꯃꯤ ꯆꯥꯎꯅ ꯇꯥꯔꯛꯂꯤ꯫ ꯍꯥꯏꯔꯤꯕ ꯍꯣꯁꯄꯤꯇꯥꯜꯁꯤꯡ ꯑꯁꯤꯒꯤ ꯂꯥꯌꯦꯡ ꯃꯑꯣꯡ ꯑꯁꯤꯗꯤ ꯃꯤꯆꯪ ꯁꯪꯒ ꯂꯩꯕꯁꯤꯡꯅ ꯍꯤꯡꯕ, ꯁꯪꯒ ꯂꯩꯇꯕꯁꯤꯡꯅ ꯁꯤꯕ, ꯁꯣꯏꯗꯅ ꯂꯥꯏꯕꯛ ꯐꯔꯒꯅ ꯍꯤꯡꯕ, ꯂꯥꯏꯕꯛ ꯊꯤꯔꯒꯅ ꯁꯤꯕ ꯍꯥꯏꯕꯒ ꯆꯞ ꯃꯥꯟꯅꯔꯦ꯫ ꯃꯤꯆꯪ ꯁꯪꯒ ꯂꯩꯇꯕ ꯑꯅꯥꯕ ꯑꯃꯠꯇꯅ ICU ꯐꯪꯕꯒꯤ ꯑꯣꯏꯊꯣꯛꯄ ꯂꯩꯇ꯭ꯔꯦ꯫ ꯃꯁꯤꯗ ꯅꯠꯇꯅ ꯕꯦꯗ ꯐꯥꯎꯕ ꯐꯪꯕꯒꯤ ꯆꯥꯡ ꯅꯦꯝꯂꯦ꯫ ꯐꯤꯕꯝ ꯑꯁꯤꯗ ꯑꯅꯥꯕ ꯑꯃꯅ ꯁꯤꯕ ꯍꯥꯏꯕꯁꯤ ꯉꯛꯅꯤꯡꯉꯥꯏ ꯑꯣꯏꯗ꯭ꯔꯦ꯫ ꯃꯔꯝ ꯑꯗꯨꯅ ꯗꯦꯁꯥꯝꯅ ꯃꯤꯌꯥꯝꯒꯤ ꯃꯍꯨꯠ ꯁꯤꯟꯗꯨꯅ ꯍꯧꯖꯤꯛ ꯍꯧꯖꯤꯛ ꯀꯣꯚꯤꯗꯀꯤ ꯆꯠꯊꯔꯤꯕ ꯂꯥꯌꯦꯡ ꯑꯁꯤꯗ ꯑꯈꯟꯅꯕ ꯃꯤꯠꯌꯦꯡ ꯆꯪꯅꯅꯕ ꯐꯤꯔꯦꯞ ꯂꯧꯕꯅꯤ꯫ ꯃꯅꯤꯄꯨꯔ ꯂꯩꯉꯥꯛꯀꯤ ꯍꯦꯜꯊꯀꯤ ꯊꯧꯁꯨ ꯄꯨꯔꯤꯕ ꯆꯤꯐ ꯃꯤꯅꯤꯁꯇꯔꯅ ꯍꯤꯔꯝ ꯑꯁꯤꯒꯤ ꯃꯇꯥꯡꯗ ꯈꯔꯒ ꯍꯦꯟꯅ ꯃꯤꯠꯌꯦꯡ ꯆꯪꯐꯝ ꯊꯣꯛꯏ ꯍꯥꯏꯔꯦ꯫ ꯆꯦꯔꯣꯜ ꯑꯁꯤꯅ ꯃꯈꯥ ꯇꯥꯅ ꯍꯥꯏ, ꯃꯅꯤꯄꯨꯔ ꯂꯩꯉꯥꯛꯅ ꯑꯣꯛꯁꯤꯖꯦꯟ ꯋꯥꯠꯇꯅꯕꯒꯤꯗꯃꯛꯇ ꯃꯐꯝ ꯀꯌꯥꯗ ꯑꯣꯛꯁꯤꯖꯦꯟ ꯄ꯭ꯂꯥꯟꯠ ꯀꯌꯥ ꯂꯤꯡꯂꯕꯁꯨ, ꯍꯧꯖꯤꯛ ꯍꯧꯖꯤꯛ ꯂꯩꯉꯥꯛꯀꯤ ꯍꯣꯁꯄꯤꯇꯥꯜꯁꯤꯡꯗ ꯑꯅꯥꯕ ꯑꯃꯅ ꯑꯣꯛꯁꯤꯖꯦꯟ ꯁꯤꯂꯤꯟꯗꯔ ꯑꯃ ꯐꯪꯅꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯔꯦ꯫ ꯑꯅꯥꯕꯒꯤ ꯀꯥꯡꯕꯨꯅ ꯃꯃꯤꯠꯇꯒꯤ ꯃꯄꯤ ꯇꯥꯗꯨꯅ ꯄꯨꯡꯈꯥꯏ ꯑꯃ ꯅꯠꯇ꯭ꯔꯒꯅ ꯄꯨꯡ ꯑꯃꯒꯤ ꯆꯥꯡꯗ ꯉꯥꯏꯗꯨꯅ ꯑꯣꯛꯁꯤꯖꯦꯟ ꯁꯤꯂꯤꯟꯗꯔ ꯑꯃ ꯐꯪꯅꯅꯕ ꯍꯣꯠꯅꯕꯗ ꯑꯋꯥꯕ ꯀꯌꯥ ꯃꯥꯌꯣꯛꯅꯔꯤ꯫ ꯍꯧꯖꯤꯛ ꯀꯣꯚꯤꯗꯀꯤ ꯑꯅꯥꯕꯁꯤꯡ ꯂꯥꯌꯦꯡꯕꯒꯤ ꯊꯧꯗꯥꯡ ꯑꯁꯤ PG ꯇꯝꯂꯤꯕ ꯃꯍꯩꯔꯣꯏꯁꯤꯡꯅ ꯃꯄꯨꯡ ꯑꯣꯏꯅ ꯄꯨꯗꯨꯅ ꯂꯩꯔꯦ꯫ ꯈꯪ ꯍꯩꯔꯕ ꯑꯦꯁꯤꯁꯇꯦꯟꯠ ꯄ꯭ꯔꯣꯐꯦꯁꯔ, ꯑꯦꯁꯣꯁꯤꯌꯦꯠ ꯄ꯭ꯔꯣꯐꯦꯁꯔ ꯑꯃꯁꯨꯡ ꯄ꯭ꯔꯣꯐꯦꯁꯔꯁꯤꯡ ꯑꯌꯥꯝꯕꯅ ꯑꯅꯥꯕ ꯂꯥꯌꯦꯡꯕꯗ ꯌꯥꯎꯁꯤꯟꯗꯔꯦ꯫ ꯃꯁꯤꯅ ꯗꯣꯛꯇꯔ ꯑꯃ ꯑꯣꯏꯕꯒꯤ ꯏꯊꯤꯛꯁ ꯑꯗꯨ ꯉꯥꯛꯇꯕꯗ ꯅꯠꯇꯅ ꯅꯣꯡꯃ ꯅꯣꯡꯃꯒꯤ ꯃꯤ ꯁꯤꯕꯒꯤ ꯆꯥꯡ ꯋꯥꯡꯈꯠꯂꯛꯂꯤꯕ ꯑꯁꯤꯒꯤ ꯑꯆꯧꯕ ꯃꯔꯝ ꯑꯃꯁꯨ ꯑꯣꯏꯐꯝ ꯊꯣꯛꯏ ꯍꯥꯏꯅ ꯗꯦꯁꯥꯝꯅ ꯂꯧꯏ꯫ ꯅꯥꯀꯜ ꯑꯃꯔꯣꯝꯗ ꯃꯅꯤꯄꯨꯔ ꯂꯩꯉꯥꯛꯅ ꯀꯣꯚꯤꯗ ꯂꯥꯟꯊꯦꯡꯅꯅꯕꯒꯤꯗꯃꯛ contract engaged staff, medical officer, staff nurse ꯑꯃꯗꯤ MTSꯁꯤꯡꯒꯤ ꯊꯥ ꯀꯌꯥꯒꯤ ꯈꯨꯠꯁꯨꯃꯜ ꯄꯤꯊꯣꯛꯇꯨꯅ ꯂꯩꯔꯤꯕ ꯑꯁꯤ ꯂꯩꯉꯥꯛꯅ ꯑꯊꯨꯕ ꯃꯇꯝꯗ ꯄꯤꯊꯣꯛꯄꯤꯌꯨ, ꯑꯗꯨ ꯅꯠꯇꯕꯤꯗ ꯍꯦꯜꯊ ꯗꯥꯏꯔꯦꯛꯇꯔꯅ ꯃꯦꯗꯤꯌꯥꯗ ꯁ꯭ꯇꯥꯐ ꯑꯃꯠꯇꯒꯤ ꯈꯨꯠꯁꯨꯃꯜ ꯄꯤꯒꯗꯕ ꯂꯩꯇꯦ ꯍꯥꯏꯅ ꯐꯣꯡꯗꯣꯔꯛꯄ ꯑꯁꯤꯅ ꯑꯆꯥꯛꯄ ꯃꯩꯗ ꯘꯤ ꯍꯩꯖꯤꯟꯕ ꯇꯥꯒꯅꯤ, ꯂꯨꯆꯤꯡꯕ ꯑꯣꯏꯔꯕꯗꯤ ꯂꯨꯆꯤꯡꯕꯒꯤ ꯆꯞ ꯆꯥꯕ ꯊꯕꯛ ꯇꯧꯕꯤꯌꯨ ꯍꯥꯏꯅ ꯆꯦꯔꯣꯜ ꯑꯁꯤꯅ ꯃꯈꯥ ꯇꯥꯅ ꯍꯥꯏꯔꯦ꯫ ꯈꯣꯃꯤꯗꯨꯒꯤ ꯊꯧꯗꯣꯛꯇ ꯆꯦꯟꯅꯕꯁꯤꯡ ꯄꯨꯂꯤꯁꯇ ꯆꯪꯖꯗ꯭ꯔꯕꯗꯤ ꯑꯀꯟꯕ ꯋꯥꯔꯦꯞ ꯂꯧꯔꯛꯀꯅꯤ, ꯈꯨꯟꯖꯥꯁꯤꯡ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯈꯣꯃꯤꯗꯨꯛꯇ ꯉꯔꯥꯡ ꯄꯨꯂꯤꯁꯅ ꯀꯥꯔꯐ꯭ꯌꯨ ꯊꯨꯒꯥꯏꯕꯁꯤꯡ ꯐꯥꯅꯅꯕ ꯍꯣꯠꯅꯕꯗ ꯄꯨꯂꯤꯁ ꯑꯃꯗꯤ ꯃꯤꯌꯥꯝꯒꯤ ꯃꯔꯛꯇ ꯊꯣꯛꯈꯤꯕ ꯊꯧꯗꯣꯛ ꯑꯗꯨꯗ ꯆꯦꯟꯅꯕꯁꯤꯡ ꯑꯊꯨꯕ ꯃꯇꯝꯗ ꯄꯨꯂꯤꯁꯇ ꯆꯪꯖꯗ꯭ꯔꯕꯗꯤ ꯃꯈꯣꯏꯒꯤ ꯃꯊꯛꯇ ꯑꯀꯟꯕ ꯋꯥꯔꯦꯞ ꯂꯧꯔꯛꯀꯅꯤ ꯍꯥꯏꯅ ꯈꯣꯃꯤꯗꯨꯛꯀꯤ ꯀ꯭ꯂꯕ ꯑꯣꯔꯒꯅꯥꯏꯖꯦꯁꯟꯒꯤ ꯃꯥꯏꯀꯩꯗꯒꯤ ꯐꯣꯡꯗꯣꯔꯛꯂꯤ꯫ ꯀꯥꯏꯔꯪ ꯈꯣꯃꯤꯗꯨꯛ ꯖꯤꯂꯥ ꯄꯔꯤꯁꯠꯀꯤ ꯃꯦꯝꯕꯔ ꯌꯥꯎꯅ ꯃꯐꯝ ꯑꯗꯨꯒꯤ ꯇꯣꯉꯥꯟ ꯇꯣꯉꯥꯟꯕ ꯀ꯭ꯂꯕ ꯑꯣꯔꯒꯅꯥꯏꯖꯦꯁꯟ ꯑꯦꯁꯣꯁꯤꯌꯦꯁꯟꯁꯤꯡꯅ ꯑꯃꯠꯇ ꯑꯣꯏꯅ ꯊꯥꯗꯣꯔꯛꯄ ꯆꯦꯔꯣꯜ ꯑꯃꯅ ꯍꯥꯏ, ꯉꯔꯥꯡ ꯄꯨꯂꯤꯁ ꯑꯃꯗꯤ ꯃꯤꯑꯣꯏ ꯈꯔꯒꯤ ꯃꯔꯛꯇ ꯊꯣꯛꯈꯤꯕ ꯄꯥꯝꯗꯕ ꯊꯧꯗꯣꯛ ꯑꯗꯨ ꯈꯣꯃꯤꯗꯨꯛꯀꯤ ꯃꯤꯌꯥꯝꯅ ꯀꯟꯗꯦꯝ ꯇꯧꯏ꯫ ꯂꯩꯀꯥꯏ ꯑꯁꯤ ꯌꯥꯝꯅ ꯏꯪꯅ ꯆꯤꯛꯅ ꯂꯩꯖꯔꯝꯕ ꯂꯩꯀꯥꯏꯅꯤ, ꯑꯗꯨꯕꯨ ꯂꯣ ꯊꯨꯒꯥꯏꯕ ꯃꯤꯑꯣꯏ ꯈꯔ ꯂꯩꯀꯥꯏ ꯑꯁꯤꯕꯨ ꯃꯤꯌꯥꯝ ꯃꯃꯥꯡꯗ ꯂꯥꯟꯅ ꯎꯍꯟꯕ ꯑꯁꯤ ꯌꯥꯝꯅ ꯂꯥꯏꯕꯛ ꯊꯤꯕꯅꯤ꯫ ꯆꯦꯔꯣꯜ ꯑꯗꯨꯅ ꯍꯥꯏ, ꯂꯩꯀꯥꯏ ꯑꯁꯤꯅ ꯀꯩꯗꯧꯅꯨꯡꯗ ꯂꯩꯉꯥꯛꯀꯤ ꯑꯃꯗꯤ ꯂꯣꯒꯤ ꯃꯥꯌꯣꯛꯇ ꯂꯩꯈꯤꯗ꯭ꯔꯤ, ꯂꯩꯁꯨ ꯂꯩꯔꯣꯏ꯫ ꯂꯩꯀꯥꯏ ꯑꯃꯒꯤ ꯃꯅꯨꯡꯗ ꯑꯄꯥꯗꯅ ꯐꯠꯇꯕ ꯃꯤꯑꯣꯏ ꯈꯔꯗꯤ ꯑꯗꯨꯃꯛ ꯂꯩꯔꯝꯒꯅꯤ꯫ ꯃꯈꯣꯏꯕꯨ ꯂꯣꯒꯤ ꯊꯣꯡꯗ ꯋꯥꯔꯛꯄꯗ ꯄꯨꯂꯤꯁꯅ ꯃꯔꯝ ꯆꯥꯅ ꯊꯕꯛ ꯇꯧꯔꯛꯄꯗ ꯂꯩꯀꯥꯏ ꯃꯤꯌꯥꯝꯅ ꯑꯌꯦꯠꯄ ꯄꯤꯕ ꯂꯩꯇꯦ꯫ ꯀ꯭ꯔꯥꯏꯝ ꯇꯧꯔꯤꯕ ꯃꯤꯑꯣꯏꯁꯤꯡ ꯑꯗꯨꯕꯨ ꯄꯨꯂꯤꯁꯅ ꯐꯥꯅꯅꯕ ꯍꯣꯠꯅꯕꯗ ꯃꯤꯑꯣꯏ ꯈꯔꯅ ꯄꯨꯂꯤꯁꯀꯤ ꯃꯊꯛꯇ ꯑꯣꯟꯁꯤꯟꯗꯨꯅ ꯈꯨꯠ ꯊꯥꯈꯤꯕ, ꯒꯥꯔꯤ ꯊꯨꯒꯥꯏꯕꯅꯆꯤꯡꯕ ꯇꯧꯈꯤꯕ ꯊꯕꯛꯁꯤꯡ ꯑꯗꯨ ꯂꯩꯀꯥꯏ ꯑꯁꯤꯒꯤ ꯃꯤꯌꯥꯝꯅ ꯀꯟꯗꯦꯝ ꯇꯧꯏ꯫ ꯑꯊꯨꯕ ꯃꯇꯝꯗ ꯀ꯭ꯔꯥꯏꯝ ꯑꯁꯤꯗ ꯆꯦꯟꯅꯔꯤꯕ ꯃꯤꯑꯣꯏꯁꯤꯡ ꯄꯨꯂꯤꯁꯇ ꯆꯪꯖꯗ꯭ꯔꯕꯗꯤ ꯃꯈꯣꯏꯒꯤ ꯃꯊꯛꯇ ꯑꯀꯟꯕ ꯋꯥꯔꯦꯞ ꯂꯧꯔꯛꯄ ꯌꯥꯏ꯫ ꯅꯥꯀꯜ ꯑꯃꯔꯣꯝꯗ ꯄꯨꯂꯤꯁꯅ ꯃꯔꯥꯜ ꯂꯩꯕ ꯃꯤꯑꯣꯏ ꯐꯥꯅꯅꯕ ꯍꯣꯠꯅꯕꯗ ꯃꯔꯥꯜ ꯂꯩꯖꯗꯕ ꯃꯤꯑꯣꯏ ꯀꯌꯥꯕꯨ ꯐꯥꯕ ꯄꯨꯟꯕ, ꯐꯨꯕ ꯆꯩꯕ ꯇꯧꯔꯛꯄꯒ ꯂꯣꯏꯅꯅ ꯏꯃꯨꯡ ꯃꯅꯨꯡꯗ ꯊꯕꯛ ꯁꯨꯗꯨꯅ ꯂꯩꯖꯕꯤ ꯅꯨꯄꯤ ꯑꯃꯗꯤ ꯂꯧꯕꯨꯛꯇ ꯊꯕꯛ ꯁꯨꯕ ꯆꯠꯄ ꯃꯤꯑꯣꯏ ꯀꯌꯥꯕꯨ ꯀꯥꯔꯐ꯭ꯌꯨ ꯊꯨꯒꯥꯏꯕ ꯑꯣꯏꯅ ꯎꯍꯟꯕ ꯌꯥꯎꯗꯕꯁꯨ ꯅꯠꯇꯦ꯫ ꯃꯤꯑꯣꯏ ꯀꯌꯥꯒꯤ ꯊꯣꯡ ꯊꯣꯡꯅꯥꯎ, ꯒꯥꯔꯤꯅꯆꯤꯡꯕ ꯊꯨꯒꯥꯏꯔꯝꯕ ꯑꯃꯗꯤ ꯃꯤꯔꯣꯟꯕꯤ ꯅꯨꯄꯤ ꯑꯃꯗꯤ ꯃꯤꯃꯥꯟꯅꯗ꯭ꯔꯕ ꯃꯤꯑꯣꯏ ꯌꯥꯎꯅ ꯐꯥꯖꯤꯟꯈꯤꯕ ꯑꯁꯤꯗꯤ ꯂꯩꯕꯥꯛ ꯑꯁꯤꯒꯤ ꯃꯤꯌꯥꯝꯅ ꯀꯟꯗꯦꯝ ꯇꯧꯏ꯫ ꯑꯗꯨꯒ ꯀꯥꯔꯐ꯭ꯌꯨ ꯃꯇꯝꯗ ꯀꯥꯔꯐ꯭ꯌꯨ ꯊꯨꯒꯥꯏꯕ ꯃꯤꯑꯣꯏ ꯀꯌꯥ ꯄꯨꯂꯤꯁꯅ ꯐꯥꯔꯒ ꯐꯥꯏꯟ ꯊꯤꯍꯟꯕ ꯇꯧꯐꯝ ꯊꯣꯛꯄ ꯇꯧꯕꯗ ꯃꯤꯌꯥꯝꯅ ꯀꯔꯤꯁꯨ ꯋꯥꯔꯧꯕ ꯂꯩꯇꯦ꯫ ꯑꯗꯨꯕꯨ ꯑꯄꯥꯗꯅ ꯇꯧꯒꯦ ꯃꯇꯥꯒꯨꯝ ꯇꯣꯉꯥꯟ ꯇꯣꯉꯥꯟꯕ ꯂꯩꯀꯥꯏꯗꯒꯤ ꯃꯤꯑꯣꯏ ꯀꯌꯥꯕꯨ ꯐꯥꯒꯠꯂꯒ ꯊꯥꯗꯣꯛꯐꯝ ꯊꯣꯛꯄ ꯃꯑꯣꯡꯗ ꯊꯥꯗꯣꯛꯇꯕ ꯑꯁꯤ ꯇꯧꯕꯤꯒꯅꯨ꯫ ꯀ꯭ꯔꯥꯏꯝꯗ ꯆꯦꯟꯅꯕ ꯃꯤꯑꯣꯏꯁꯤꯡ ꯑꯗꯨ ꯉꯔꯥꯡ ꯐꯥꯈꯤꯕ ꯑꯄꯨꯟꯕ 34ꯃꯛ ꯑꯣꯏꯔꯕ꯭ꯔꯥ ꯍꯥꯏꯕꯁꯤ ꯃꯤꯌꯥꯝꯒꯤ ꯋꯥꯍꯪ ꯑꯃ ꯑꯣꯏꯔꯤ꯫ ꯃꯐꯝ ꯈꯨꯗꯤꯡꯃꯛꯇ ꯀꯥꯔꯐ꯭ꯌꯨ ꯊꯨꯒꯥꯏꯔꯝꯕ ꯃꯤꯑꯣꯏ ꯄꯨꯝꯅꯃꯛ ꯅꯨꯃꯤꯠ 7ꯅꯤꯒꯤ ꯔꯤꯃꯥꯟ ꯂꯧꯒꯗꯧꯔꯤꯕ꯭ꯔꯥ? ꯃꯈꯥ ꯇꯥꯅ ꯂꯩꯀꯥꯏ ꯑꯁꯤꯗ ꯀ꯭ꯔꯥꯏꯝꯗ ꯆꯦꯟꯅꯔꯤꯕ ꯃꯤꯑꯣꯏꯁꯤꯡ ꯐꯥꯅꯅꯕ ꯍꯣꯠꯅꯕꯗ ꯂꯩꯀꯥꯏ ꯃꯤꯌꯥꯝꯅ ꯁꯧꯒꯠꯀꯅꯤ, ꯂꯣꯏꯅꯅ ꯂꯩꯀꯥꯏꯒꯤ ꯃꯤꯑꯣꯏꯁꯤꯡꯅꯁꯨ ꯃꯔꯥꯜ ꯂꯩꯕ ꯃꯤꯑꯣꯏꯁꯤꯡ ꯂꯣꯠꯁꯤꯟꯗꯨꯅ ꯊꯝꯕꯤꯒꯅꯨ꯫ ꯄꯨꯂꯤꯁꯅ ꯃꯔꯥꯜ ꯂꯩꯕ ꯃꯤꯑꯣꯏ ꯐꯥꯅꯅꯕ ꯍꯣꯠꯅꯕꯗ ꯃꯔꯥꯜ ꯂꯩꯖꯗꯕ ꯃꯤꯑꯣꯏꯁꯤꯡ ꯁꯣꯛꯇꯅꯕ ꯍꯣꯠꯅꯕꯤꯌꯨ꯫ ꯂꯣꯏꯅꯅ ꯀꯣꯚꯤꯗ-19ꯒ ꯃꯔꯤ ꯂꯩꯅꯅ ꯂꯩꯉꯥꯛꯅ ꯄꯤꯔꯤꯕ SOP ꯉꯥꯛꯄ ꯍꯥꯏꯕꯁꯤ ꯑꯩꯈꯣꯏ ꯈꯨꯗꯤꯡꯃꯛꯀꯤ ꯇꯉꯥꯏ ꯐꯗꯕ ꯏꯊꯧꯅꯤ ꯈꯜꯂꯒ ꯇꯦꯁ ꯇꯧꯊꯣꯛꯄ, ꯚꯦꯛꯁꯤꯟ ꯀꯥꯞꯊꯣꯛꯄ ꯑꯁꯤꯁꯨ ꯇꯉꯥꯏ ꯐꯗꯕꯅꯤ꯫ ꯊꯧꯗꯣꯛ ꯑꯁꯤꯒ ꯃꯔꯤ ꯂꯩꯅꯅ ꯄꯣꯂꯤꯇꯤꯛꯁꯀꯤ ꯑꯈꯨꯕ ꯃꯤꯠꯌꯦꯡ ꯆꯪꯕꯤꯒꯅꯨ꯫ ꯃꯈꯥ ꯇꯥꯅ ꯃꯁꯤꯒꯨꯝꯕ ꯊꯧꯗꯣꯛ ꯑꯁꯤ ꯑꯃꯨꯛ ꯍꯟꯅ ꯊꯣꯛꯇꯅꯕ ꯑꯩꯈꯣꯏ ꯄꯨꯟꯅ ꯍꯣꯠꯅꯃꯤꯟꯅꯁꯤ ꯍꯥꯏꯅꯁꯨ ꯆꯦꯔꯣꯜ ꯑꯗꯨꯅ ꯃꯈꯥ ꯇꯥꯅ ꯐꯣꯡꯗꯣꯔꯛꯂꯤ꯫ ꯄꯦꯟꯗꯥꯃꯤꯛ ꯃꯅꯨꯡꯗ ꯃꯍꯩ ꯃꯁꯤꯡ ꯇꯝꯕꯒꯤ ꯆꯞ ꯆꯥꯕ ꯄꯣꯂꯤꯁꯤ ꯂꯩꯉꯥꯛꯅ ꯁꯦꯝꯕꯤꯌꯨ, MSF꯫ ꯀꯣꯚꯤꯗ-19ꯒꯤ ꯂꯨꯔꯕ ꯃꯔꯛꯁꯤꯗ ꯂꯩꯉꯥꯛꯀꯤ ꯑꯣꯏꯕ ꯃꯍꯩ ꯃꯁꯤꯡ ꯇꯝꯕꯒꯤ ꯆꯞ ꯆꯥꯕ ꯄꯣꯂꯤꯁꯤ ꯑꯃꯠꯇ ꯂꯩꯇꯕ ꯑꯁꯤꯅ ꯂꯥꯏꯔꯕ ꯏꯃꯨꯡꯒꯤ ꯃꯍꯩꯔꯣꯏꯁꯤꯡꯗ ꯑꯆꯧꯕ ꯈꯨꯗꯣꯡꯆꯥꯗꯕ ꯃꯥꯌꯣꯛꯅꯔꯦ꯫ ꯃꯔꯝ ꯑꯁꯤꯅ ꯂꯩꯉꯥꯛꯅ ꯑꯊꯨꯕꯗ ꯄꯣꯂꯤꯁꯤ ꯑꯃ ꯁꯦꯝꯕꯤꯌꯨ ꯍꯥꯏꯅ ꯃꯅꯤꯄꯨꯔ ꯁ꯭ꯇꯨꯗꯦꯟꯠ ꯐꯦꯗꯔꯦꯁꯟ, MSFꯅ ꯐꯣꯡꯗꯣꯔꯛꯂꯤ꯫ MSFꯀꯤ ꯄꯕ꯭ꯂꯤꯁꯤꯇꯤ ꯁꯦꯀ꯭ꯔꯦꯇꯔꯤ ꯃꯥꯂꯦꯝ ꯕꯤꯖꯨꯅ ꯊꯥꯗꯣꯔꯛꯄ ꯆꯦꯔꯣꯜ ꯑꯃꯅ ꯍꯥꯏ, ꯆꯍꯤ ꯑꯁꯤꯒꯤ ꯑꯣꯏꯅ ꯀꯣꯚꯤꯗ ꯂꯥꯏꯆꯠ ꯑꯁꯤꯅ ꯃꯔꯝ ꯑꯣꯏꯗꯨꯅ ꯀ꯭ꯂꯥꯁ 10 ꯑꯃꯗꯤ 12ꯀꯤ ꯑꯦꯛꯖꯥꯃꯤꯅꯦꯁꯟ ꯑꯅꯤꯃꯛ ꯄ꯭ꯔꯣꯃꯣꯁꯟ ꯄꯤꯊꯣꯛꯂꯦ꯫ ꯍꯥꯏꯔꯤꯕ ꯂꯩꯉꯥꯛꯀꯤ ꯊꯧꯁꯤꯜ ꯑꯁꯤꯒꯤ ꯈꯨꯗꯣꯡꯆꯥꯕ ꯂꯧꯔꯒ ꯂꯅꯥꯏ ꯑꯣꯏꯅ ꯆꯂꯥꯏꯕ ꯃꯃꯤꯡ ꯂꯩꯔꯕ ꯄ꯭ꯔꯥꯏꯚꯦꯠ ꯁ꯭ꯀꯨꯜꯁꯤꯡꯗ ꯀ꯭ꯂꯥꯁ 11ꯒꯤ ꯃꯤꯡ ꯆꯟꯅꯅꯕꯒꯤ ꯑꯏꯕ ꯆꯪꯌꯦꯡ ꯐꯥꯎꯕ ꯇꯧꯗꯨꯅ ꯁ꯭ꯀꯨꯜꯁꯤꯡ ꯑꯁꯤꯗ ꯃꯤꯡ ꯆꯟꯕꯒꯤ ꯊꯕꯛ ꯊꯧꯔꯝ, ꯑꯦꯗꯃꯤꯁꯟ ꯄ꯭ꯔꯣꯁꯦꯁꯁꯤꯡ ꯂꯧꯁꯤꯟꯅꯅꯕ ꯍꯣꯠꯅꯕꯒꯤ ꯄꯥꯎ ꯀꯌꯥ ꯇꯥꯅꯔꯛꯂꯦ꯫ ꯍꯥꯏꯔꯤꯕ ꯁ꯭ꯀꯨꯜꯁꯤꯡ ꯑꯁꯤꯗ ꯃꯍꯩ ꯇꯝꯕꯒꯤ ꯈꯨꯗꯣꯡꯆꯥꯕ ꯐꯪꯒꯗꯧꯔꯤꯕ ꯃꯍꯩꯔꯣꯏꯁꯤꯡ ꯑꯁꯤ ꯇꯁꯦꯡꯅ ꯍꯥꯏꯔꯤꯕ ꯍꯧꯖꯤꯛꯀꯤ ꯐꯤꯕꯝ ꯑꯁꯤꯗꯗꯤ ꯏꯃꯨꯡ ꯃꯅꯨꯡ ꯈꯔ ꯈꯨꯗꯣꯡꯆꯥꯕꯁꯤꯡ ꯃꯆꯥ ꯃꯁꯨ ꯉꯥꯛꯇ ꯑꯣꯏꯒꯗꯧꯔꯤ꯫ ꯃꯔꯝꯗꯤ ꯅꯣꯡꯃꯒꯤ ꯆꯔꯥ ꯑꯃ ꯐꯥꯎꯕ ꯆꯥꯕ ꯐꯪꯖꯗ꯭ꯔꯕ ꯏꯃꯨꯡꯁꯤꯡꯒꯤ ꯃꯆꯥ ꯃꯁꯨꯁꯤꯡꯗꯤ ꯃꯈꯥ ꯃꯍꯩ ꯇꯝꯕꯒꯤ ꯃꯪꯂꯥꯟ ꯐꯥꯎꯕ ꯃꯪꯅꯗ꯭ꯔꯦ꯫ ꯑꯁꯨꯝꯅ ꯃꯥꯅ ꯃꯥꯅ ꯑꯄꯥꯝꯕ ꯇꯧꯒꯗꯧꯔꯤꯕ ꯑꯊꯤꯡꯕ ꯂꯩꯇꯕꯒꯤ ꯃꯑꯣꯡ ꯑꯃ ꯆꯠꯊꯔꯛꯂꯤꯕ ꯑꯁꯤ ꯑꯊꯨꯕꯗ ꯊꯤꯡꯍꯧꯕ ꯆꯨꯝꯒꯅꯤ꯫ ꯂꯩꯉꯥꯛꯀꯤ ꯃꯥꯏꯀꯩꯗꯒꯤ ꯍꯧꯈꯤꯕ ꯖꯨꯂꯥꯏ 26, 2021ꯗ ꯗꯥꯏꯔꯦꯛꯇꯔ ꯑꯣꯐ ꯑꯦꯖꯨꯀꯦꯁꯟ SL ꯅꯟꯗꯀꯨꯃꯥꯔ ꯁꯤꯡꯅ ꯊꯣꯛꯈꯤꯕ ꯑꯣꯐꯤꯁꯤꯌꯦꯜ ꯑꯣꯔꯗꯔ ꯃꯇꯨꯡ ꯏꯟꯅ ꯕꯣꯁꯦꯝ ꯑꯃꯗꯤ ꯑꯇꯩ ꯑꯇꯣꯞꯄ ꯃꯥꯟꯅꯕ ꯕꯣꯔꯗꯁꯤꯡꯅ ꯃꯈꯣꯏ ꯃꯈꯣꯏꯅ ꯂꯧꯕ ꯑꯦꯛꯖꯥꯃꯤꯅꯦꯁꯟꯒꯤ ꯔꯤꯖꯜꯠ ꯂꯥꯎꯊꯣꯛꯇ꯭ꯔꯤꯕ ꯐꯥꯎꯕ ꯑꯦꯗꯃꯤꯁꯟ ꯄ꯭ꯔꯣꯁꯦꯁ ꯑꯃꯠꯇ ꯇꯧꯕ ꯌꯥꯔꯣꯏ, ꯇꯧꯔꯝꯂꯕꯁꯨ ꯈꯨꯗꯛꯇ ꯂꯦꯞꯀꯗꯕꯅꯤ ꯍꯥꯏꯕ ꯋꯥꯐꯝ ꯊꯝꯈꯤ꯫ ꯑꯗꯨꯕꯨ ꯄ꯭ꯔꯥꯏꯚꯦꯠ ꯁ꯭ꯀꯨꯜ ꯈꯔꯅ ꯃꯈꯣꯏꯒꯤ ꯑꯦꯗꯃꯤꯁꯟꯒꯤ ꯄ꯭ꯔꯣꯁꯦꯁ ꯃꯈꯥ ꯆꯠꯊꯕ ꯑꯃꯗꯤ ꯂꯣꯏꯁꯤꯟꯅꯅꯕ ꯍꯣꯠꯅꯕꯒꯤ ꯊꯧꯑꯣꯡ ꯑꯁꯤ MSFꯅ ꯇꯔꯥꯏꯅ ꯂꯧꯗꯦ꯫ ꯃꯁꯤꯃꯛ ꯂꯩꯉꯥꯛ ꯑꯁꯤꯕꯨ ꯍꯥꯏꯔꯤꯕ ꯄ꯭ꯔꯥꯏꯚꯦꯠ ꯁ꯭ꯀꯨꯜ ꯈꯔ ꯑꯁꯤꯅ ꯊꯧꯑꯣꯏꯗꯕꯒꯤ ꯊꯧꯑꯣꯡ ꯑꯃꯅꯤ ꯍꯥꯏꯅ ꯂꯧꯏ꯫ ꯂꯩꯉꯥꯛꯀꯤ ꯃꯥꯏꯀꯩꯗꯒꯤ ꯑꯁꯤꯒꯨꯝꯕ ꯊꯧꯑꯣꯡ ꯆꯠꯊꯔꯤꯕ ꯄ꯭ꯔꯥꯏꯚꯦꯠ ꯁ꯭ꯀꯨꯜꯁꯤꯡ ꯑꯁꯤꯒꯤ ꯃꯊꯛꯇ ꯃꯇꯤꯛ ꯆꯥꯕ ꯃꯊꯧ ꯇꯥꯕ ꯊꯕꯛ ꯊꯧꯔꯝꯁꯤꯡ ꯄꯥꯏꯈꯠꯇꯨꯅ ꯆꯩꯔꯥꯛ ꯐꯪꯍꯟꯒꯗꯕꯅꯤ꯫ ꯄ꯭ꯔꯥꯏꯚꯦꯠ ꯁ꯭ꯀꯨꯜꯁꯤꯡ ꯑꯁꯤꯅ ꯇꯧꯅꯤꯡꯕ ꯇꯧꯕꯒꯤ ꯊꯧꯑꯣꯡ ꯍꯟꯗꯛꯀꯤ ꯑꯁꯤꯅ ꯑꯍꯥꯟꯕ ꯅꯠꯇꯦ, ꯃꯃꯥꯡ ꯃꯃꯥꯡꯗꯒꯤ ꯆꯠꯊꯔꯛꯂꯤꯕ ꯊꯧꯑꯣꯡꯅꯤ꯫ ꯃꯁꯤꯃꯛꯅ ꯂꯩꯉꯥꯛꯀꯤ ꯁ꯭ꯀꯨꯜꯁꯤꯡ ꯅꯣꯡꯃ ꯅꯣꯡꯃꯒꯤ ꯂꯩꯈꯥ ꯇꯥꯔꯛꯅꯕꯒꯤ ꯑꯆꯧꯕ ꯂꯝꯕꯤ ꯑꯃ ꯌꯥꯠꯄꯅꯤ ꯍꯥꯏꯅ MSFꯅ ꯂꯧꯏ꯫ ꯑꯐꯕ ꯃꯍꯩꯔꯣꯏ ꯀꯌꯥ ꯑꯃꯗꯤ ꯃꯈꯣꯏꯒꯤ ꯃꯃꯥ ꯃꯄꯥ ꯑꯣꯏꯕꯁꯤꯡꯅ ꯂꯩꯉꯥꯛꯀꯤ ꯁ꯭ꯀꯨꯜꯁꯤꯡꯗ ꯇꯝꯅꯤꯡꯕꯒꯤ ꯑꯃꯗꯤ ꯇꯝꯍꯟꯅꯤꯡꯕꯒꯤ ꯏꯍꯨꯜ ꯌꯥꯎꯔꯛꯇ꯭ꯔꯤꯕ ꯑꯁꯤ ꯂꯩꯉꯥꯛꯀꯤ ꯊꯧꯁꯤꯜꯒꯤ ꯑꯁꯣꯏꯕ ꯀꯌꯥ ꯂꯩꯕꯒꯤꯅꯤ ꯍꯥꯏꯕꯅꯆꯤꯡꯕ ꯋꯥꯐꯝ ꯀꯌꯥ ꯆꯦꯔꯣꯜ ꯑꯁꯤꯅ ꯃꯈꯥ ꯇꯥꯅ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯃꯅꯤꯄꯨꯔꯗꯒꯤ 10 ꯌꯥꯎꯅ ꯁꯥꯁꯤꯟꯅꯕ ꯀꯣꯜ ꯁꯦꯟꯇꯔ ꯍꯥꯡꯂꯝꯕ ꯃꯤꯑꯣꯏ 65 ꯐꯥꯒꯠꯈ꯭ꯔꯦ꯫ ꯁꯥꯁꯤꯟꯅꯕ ꯀꯣꯜ ꯁꯦꯟꯇꯔ ꯍꯥꯡꯗꯨꯅ ꯃꯔꯥꯜ ꯂꯩꯇꯕ ꯃꯤꯆꯝꯁꯤꯡꯗ ꯑꯔꯥꯟꯕ ꯋꯥꯐꯝ ꯀꯌꯥ ꯍꯥꯏꯖꯤꯟꯗꯨꯅ ꯁꯦꯜ ꯇꯥꯟꯕꯅꯤ ꯍꯥꯏꯕ ꯃꯅꯤꯄꯨꯔꯗꯒꯤ ꯃꯤꯑꯣꯏ 10 ꯌꯥꯎꯕ ꯃꯤꯑꯣꯏ 65ꯒꯤ ꯈꯨꯠꯄꯨ ꯑꯃ ꯉꯔꯥꯡ ꯗꯤꯜꯂꯤꯒꯤ ꯋꯦꯁ ꯗꯤꯁꯇ꯭ꯔꯤꯛ ꯄꯨꯂꯤꯁꯅ ꯐꯥꯒꯠꯄ ꯉꯝꯈ꯭ꯔꯦ꯫ ꯋꯥꯐꯝ ꯑꯁꯤꯒ ꯃꯔꯤ ꯂꯩꯅꯅ ꯄꯥꯎꯆꯦ ꯑꯁꯤꯅ ꯐꯪꯕ ꯊꯥꯖꯕ ꯌꯥꯕ ꯄꯥꯎ ꯑꯃꯒꯤ ꯃꯇꯨꯡ ꯏꯟꯅ ꯈꯨꯠꯄꯨ ꯑꯗꯨꯗ ꯌꯥꯎꯔꯝꯕꯅꯤ ꯍꯥꯏꯕ ꯃꯅꯤꯄꯨꯔꯗꯒꯤ ꯃꯤꯑꯣꯏꯁꯤꯡ ꯑꯗꯨꯗꯤ ꯆꯨꯔꯆꯥꯟꯄꯨꯔꯗꯒꯤ ꯁꯤ.ꯑꯦꯝ. ꯈꯨꯝꯁꯣꯂꯤꯌꯥꯜ, ꯂꯥꯜꯈꯨꯝꯁꯪ, ꯖꯣꯁꯦꯐ ꯕꯤ. ꯆꯤꯜꯂꯤꯌꯦꯜ, ꯂꯨꯉꯧꯒꯤꯟ ꯈꯣꯡꯁꯥꯏ, ꯀꯦ. ꯂꯤꯝꯁꯤꯌꯥꯟ ꯚꯥꯏꯐꯩ, ꯗꯥꯎꯖꯥꯃꯨꯌꯥꯟ, ꯔꯤꯌꯨꯕꯦꯜ ꯂꯥꯅꯨꯡꯁꯪ ꯑꯃꯗꯤ ꯏꯁꯇꯔꯟ ꯂꯥꯅꯨꯝꯄꯩ, ꯇꯃꯦꯡꯂꯣꯡ ꯗꯤꯁꯇ꯭ꯔꯤꯛꯇꯒꯤ ꯆꯝꯊꯥꯡꯂꯨꯡ ꯔꯤꯌꯥꯃꯩ ꯑꯃꯁꯨꯡ ꯖꯤꯔꯤꯕꯥꯝ ꯗꯤꯁꯇ꯭ꯔꯤꯛꯇꯒꯤ ꯂꯥꯜ ꯍꯔꯤꯜꯁꯪ ꯃꯥꯔꯅꯤ ꯍꯥꯏꯕ ꯃꯁꯛ ꯈꯪꯕ ꯉꯝꯈ꯭ꯔꯦ꯫ ꯄꯥꯎ ꯑꯁꯤꯅ ꯍꯥꯏ, ꯊꯥ ꯑꯁꯤꯒꯤ 28ꯗ ꯍꯥꯏꯔꯤꯕ ꯅ꯭ꯌꯨ ꯗꯤꯜꯂꯤꯒꯤ ꯍꯔꯤꯅꯒꯔꯒꯤ ꯃꯅꯨꯡ ꯆꯟꯅ ꯂꯩꯕ ꯐꯇꯦꯍꯅꯒꯔꯗ ꯀꯥꯡꯂꯣꯟ ꯀꯥꯏꯅ ꯁꯥꯁꯤꯟꯅꯕ ꯀꯣꯜ ꯁꯦꯟꯇꯔ ꯍꯥꯡꯗꯨꯅ ꯃꯤꯑꯣꯏ ꯈꯔꯅ ꯌꯨ.ꯑꯦꯁ.ꯀꯤ ꯁꯤꯇꯤꯖꯟꯁꯤꯡꯗꯒꯤ ꯁꯦꯜ ꯂꯧꯊꯣꯛꯂꯦ ꯍꯥꯏꯕ ꯈꯪꯕ ꯉꯝꯈꯤ꯫ ꯈꯨꯗꯛꯇ ꯋꯦꯁ ꯗꯤꯜꯂꯤꯒꯤ ꯑꯦ.ꯁꯤ.ꯄꯤ. ꯑꯦꯁ.ꯑꯥꯏ. ꯁꯨꯗꯦꯁ ꯔꯪꯒꯒꯤ ꯃꯤꯠꯌꯦꯡ ꯃꯈꯥꯗ ꯏꯟꯁꯄꯦꯛꯇꯔ ꯑꯔꯨꯟ ꯆꯧꯍꯥꯟ, ꯁꯕ ꯏꯟꯁꯄꯦꯛꯇꯔ ꯑꯃꯤꯠ ꯕꯔꯃꯥ, ꯁꯕ ꯏꯟꯁꯄꯦꯛꯇꯔ ꯃꯍꯦꯁ ꯀꯨꯃꯥꯔ, ꯍꯦꯗ ꯀꯣꯟꯁꯇꯦꯕꯜ ꯕꯤꯕꯦꯛ ꯀꯨꯟꯍꯥ, ꯍꯦꯗ ꯀꯣꯟꯁꯇꯦꯕꯜ ꯗꯥꯇꯥꯔ, ꯀꯣꯟꯁꯇꯦꯕꯜ ꯁꯨꯔꯦꯟꯗ꯭ꯔ, ꯀꯣꯟꯁꯇꯦꯕꯜ ꯕꯤꯒꯦꯟꯗ꯭ꯔ ꯑꯃꯗꯤ ꯀꯣꯟꯁꯇꯦꯕꯜ ꯁꯨꯃꯟ ꯇꯥꯗꯐꯅ ꯁꯥꯕ ꯇꯤꯝ ꯑꯃ ꯆꯪꯁꯤꯟꯈꯤ꯫ ꯃꯗꯨꯗ ꯃꯤꯑꯣꯏ ꯇꯔꯦꯠ ꯈꯨꯗꯛꯇ ꯐꯥꯕ ꯉꯝꯈꯤ ꯑꯃꯗꯤ ꯌꯨ.ꯑꯦꯁ.ꯀꯤ ꯁꯤꯇꯤꯖꯟ ꯀꯌꯥꯒꯤ ꯀꯟꯇꯦꯛ ꯅꯝꯕꯔ ꯁꯤꯖꯤꯟꯅꯔꯝꯕ ꯊꯦꯡꯅꯈꯤ꯫ ꯃꯈꯥ ꯇꯥꯅ ꯊꯤꯖꯤꯟꯕꯗ ꯍꯥꯏꯔꯤꯕ ꯁꯥꯁꯤꯟꯅꯕ ꯀꯣꯜ ꯁꯦꯟꯇꯔ ꯑꯁꯤꯅ ꯌꯨꯅꯥꯏꯇꯦꯗ ꯁ꯭ꯇꯦꯠꯁꯀꯤ government officials, US Custom, Border Protection Department, Drug Enforcement Agency, Sheriff, FBI ꯑꯃꯗꯤ ꯇ꯭ꯔꯦꯖꯔꯤ ꯑꯣꯐꯤꯁ ꯌꯨ.ꯑꯦꯁ.ꯅꯆꯤꯡꯕ ꯀꯌꯥ ꯁꯥꯁꯤꯟꯅꯗꯨꯅ ꯂꯥꯟꯖꯗꯕ ꯌꯨ.ꯑꯦꯁ.ꯀꯤ ꯁꯤꯇꯤꯖꯟꯁꯤꯡꯗ ꯀꯤꯍꯟ ꯈꯪꯍꯜꯂꯕ ꯃꯇꯨꯡ ꯑꯐꯥ ꯑꯐꯨꯟ ꯇꯧꯗꯅꯕ ꯁꯦꯜ ꯃꯟꯇꯤꯛꯅꯕꯒꯤ ꯊꯕꯛ ꯆꯠꯊꯩ ꯍꯥꯏꯕ ꯈꯪꯈꯤ꯫ ꯂꯣꯏꯅꯅ ꯃꯅꯤꯄꯨꯔꯒꯤ ꯃꯤꯑꯣꯏ 10 ꯑꯗꯨ ꯌꯥꯎꯅ ꯀꯣꯜ ꯁꯦꯟꯇꯔ ꯑꯗꯨꯕꯨ ꯆꯂꯥꯏꯕꯗ ꯌꯥꯎꯕ ꯃꯤꯑꯣꯏ 65 ꯄꯨꯟꯅ ꯐꯥꯒꯠꯄ ꯉꯝꯈ꯭ꯔꯦ ꯍꯥꯏꯔꯤ꯫ ꯄꯟꯕ ꯌꯥꯕꯗꯤ ꯃꯅꯤꯄꯨꯔꯗꯁꯨ ꯁꯛꯈꯪꯗꯕꯁꯤꯡꯅ ꯀꯅꯥꯒꯨꯝꯕ ꯃꯤꯑꯣꯏ ꯈꯔ ꯃꯁꯥ ꯈꯪꯍꯟꯗꯅ ꯐꯦꯁꯕꯨꯛ ꯑꯦꯀꯥꯎꯟꯠꯅꯆꯤꯡꯕ ꯁꯦꯝꯖꯤꯟ ꯁꯥꯖꯤꯜꯂꯒ ꯑꯔꯥꯟꯕ ꯃꯑꯣꯡꯗ ꯁꯤꯖꯤꯟꯅꯕꯒꯤ ꯀꯦꯁ ꯂꯩꯔꯤ꯫ ꯗꯤꯁꯇ꯭ꯔꯤꯛ 46ꯇ ꯄꯣꯖꯤꯇꯤꯚꯤꯇꯤ ꯔꯦꯠ ꯆꯥꯗ 10ꯗꯒꯤ ꯍꯦꯜꯂꯛꯈꯤꯕ ꯁ꯭ꯇꯦꯠꯁꯤꯡꯗ ꯁꯦꯟꯇꯔꯅ ꯋꯥꯔꯅꯤꯡ ꯇꯧꯈ꯭ꯔꯦ꯫ ꯂꯩꯕꯥꯛ ꯑꯁꯤꯒꯤ ꯁ꯭ꯇꯦꯠ 10ꯗ ꯀꯣꯚꯤꯗ ꯅꯥꯕ ꯃꯁꯤꯡ ꯌꯥꯝꯅ ꯍꯦꯟꯒꯠꯂꯛꯈꯤꯕꯗ ꯒꯚꯔꯟꯃꯦꯟꯠꯅ ꯉꯁꯤ ꯋꯥꯔꯅꯤꯡ ꯇꯧꯔꯗꯨꯅ ꯄꯣꯖꯤꯇꯤꯚꯤꯇꯤ ꯔꯦꯠ ꯆꯥꯗ 10ꯗꯒꯤ ꯍꯦꯟꯕ ꯗꯤꯁꯇ꯭ꯔꯤꯛꯁꯤꯡꯗ ꯑꯆꯦꯠꯄ ꯑꯊꯤꯡꯕꯁꯤꯡꯒꯤ ꯃꯊꯧ ꯇꯥꯏ ꯍꯥꯏꯅ ꯐꯣꯡꯗꯣꯛꯈ꯭ꯔꯦ꯫ ꯑꯆꯦꯠꯄ ꯂꯥꯛꯁꯤꯟꯅꯕꯒꯤ ꯊꯧꯔꯥꯡꯁꯤꯡꯗ ꯑꯍꯦꯟꯕ ꯃꯤꯠꯌꯦꯡ ꯊꯝꯕꯇ ꯅꯠꯇꯅ ꯃꯣꯔꯇꯦꯂꯤꯇꯤꯒꯤ ꯆꯥꯗ 83 ꯑꯣꯏꯔꯤꯕ ꯆꯍꯤ 60ꯒꯤ ꯃꯊꯛ ꯑꯃꯁꯨꯡ ꯆꯍꯤ 45ꯗꯒꯤꯅ 60ꯒꯤ ꯀꯥꯡꯂꯨꯞꯇ ꯚꯦꯛꯁꯤꯅꯦꯁꯟ ꯍꯦꯟꯒꯠꯍꯟꯅꯕꯁꯨ ꯉꯁꯤ ꯁ꯭ꯇꯦꯠꯁꯤꯡ ꯑꯗꯨꯗ ꯈꯪꯍꯟꯈ꯭ꯔꯦ꯫ ꯁꯦꯟꯇꯔꯒꯤ ꯑꯆꯧꯕ ꯔꯤꯚ꯭ꯌꯨ ꯑꯁꯤ ꯑꯍꯨꯝꯁꯨꯕ ꯀꯣꯚꯤꯗ ꯋꯦꯕ ꯑꯃꯒꯤ ꯃꯇꯥꯡꯗ ꯃꯤꯌꯥꯝ ꯃꯔꯛꯇ ꯅꯨꯡꯅꯥꯡꯕ ꯈꯪꯅꯔꯛꯈꯤꯕꯗꯒꯤꯅꯤ꯫ ꯀꯣꯚꯤꯗ ꯅꯥꯕ ꯃꯁꯤꯡ ꯅꯧꯅ ꯍꯦꯟꯒꯠꯂꯛꯈꯤꯕ ꯅꯠꯇ꯭ꯔꯒꯅ ꯄꯣꯖꯤꯇꯤꯚꯤꯇꯤ ꯔꯦꯠꯇ ꯋꯥꯡꯈꯠꯂꯛꯈꯤꯕ ꯁ꯭ꯇꯦꯠꯁꯤꯡ ꯑꯗꯨꯗꯤ ꯃꯅꯤꯄꯨꯔ, ꯑꯟꯙ꯭ꯔ ꯄ꯭ꯔꯗꯦꯁ, ꯃꯦꯘꯥꯂꯌ, ꯃꯤꯖꯣꯔꯥꯝ, ꯑꯁꯥꯝ, ꯑꯣꯗꯤꯁꯥ, ꯇꯥꯃꯤꯜ ꯅꯥꯗꯨ, ꯀꯔꯅꯥꯇꯀꯥ, ꯃꯍꯥꯔꯥꯁꯇ꯭ꯔ ꯑꯃꯁꯨꯡ ꯀꯦꯔꯂꯥꯅꯤ ꯍꯥꯏꯅ ꯁ꯭ꯇꯦꯠ ꯑꯃꯗ ꯌꯨꯅꯤꯌꯟ ꯍꯦꯜꯊ ꯃꯤꯅꯤꯁꯇ꯭ꯔꯤꯗ ꯍꯥꯏꯈꯤ꯫ ꯄꯣꯖꯤꯇꯤꯚꯤꯇꯤ ꯔꯦꯠ ꯆꯥꯗ 10ꯗꯒꯤ ꯍꯦꯟꯕ ꯗꯤꯁꯇ꯭ꯔꯤꯛ 46 ꯑꯃꯁꯨꯡ ꯆꯥꯗ 5ꯗꯒꯤ 10 ꯐꯥꯎꯕꯒꯤ ꯄꯣꯖꯤꯇꯤꯚꯤꯇꯤ ꯔꯦꯠ ꯂꯩꯕ ꯗꯤꯁꯇ꯭ꯔꯤꯛ 53 ꯂꯩꯕ ꯁ꯭ꯇꯦꯠꯁꯤꯡꯗ ꯇꯦꯁ ꯇꯧꯕ ꯍꯦꯟꯒꯠꯍꯟꯅꯕ ꯈꯪꯍꯟꯈ꯭ꯔꯦ꯫ ꯇꯥꯡꯀꯛ ꯑꯁꯤꯗ ꯁꯣꯠꯊꯕ ꯑꯋꯥꯠꯄ ꯑꯃ ꯍꯦꯛ ꯂꯩꯕꯒ ꯍꯥꯏꯔꯤꯕ ꯗꯤꯁꯇ꯭ꯔꯤꯛꯁꯤꯡ ꯑꯗꯨꯗ ꯐꯤꯕꯝ ꯑꯗꯨ ꯍꯦꯟꯅ ꯁꯥꯊꯤꯍꯜꯂꯛꯀꯅꯤ ꯍꯥꯏꯅ ꯁꯦꯟꯇꯔꯅ ꯋꯥꯔꯅꯤꯡ ꯇꯧꯈꯤ꯫ ꯁꯦꯟꯇꯔꯁꯤꯡꯗꯒꯤ ꯃꯀꯣꯛ ꯊꯣꯡꯕ ꯍꯦꯜꯊ ꯑꯣꯐꯤꯁꯤꯌꯦꯜꯁꯤꯡꯗ ꯅꯠꯇꯅ ꯏꯟꯗꯤꯌꯟ ꯀꯥꯎꯟꯁꯤꯜ ꯑꯣꯐ ꯃꯦꯗꯤꯀꯦꯜ ꯔꯤꯁꯔꯆꯀꯤ ꯗꯥꯏꯔꯦꯛꯇꯔ ꯖꯦꯅꯔꯦꯜ ꯗꯣꯛꯇꯔ ꯕꯂꯔꯥꯝ ꯚꯥꯔꯒꯋꯥꯒꯁꯨ ꯁꯔꯨꯛ ꯌꯥꯈꯤꯕ ꯌꯨꯅꯤꯌꯟ ꯍꯦꯜꯊ ꯁꯦꯀ꯭ꯔꯦꯇꯔꯤ ꯔꯥꯖꯦꯁ ꯚꯨꯁꯟꯅ ꯄꯥꯡꯊꯣꯛꯈꯤꯕ ꯔꯤꯚ꯭ꯌꯨ ꯃꯤꯐꯝ ꯑꯃꯗ ꯈꯣꯡꯊꯥꯡꯁꯤꯡ ꯑꯗꯨ ꯈꯟꯅꯈꯤꯕꯅꯤ꯫ ꯑꯁꯥꯝꯒꯤ CMꯒꯤ ꯂꯨꯆꯗꯕ ꯊꯧꯑꯣꯡꯗ ꯃꯤꯖꯣꯁꯤꯡꯅ ꯏꯟꯁꯔꯖꯦꯟꯁꯤꯒꯤ ꯂꯝꯗ ꯑꯃꯨꯛ ꯍꯟꯅ ꯈꯣꯡꯗꯥꯔꯛꯂꯣꯏ ꯍꯥꯏꯅꯤꯡꯉꯥꯏ ꯂꯩꯇꯦ, MSU꯫ ꯏꯟꯗꯤꯌꯥ ꯌꯨꯅꯤꯌꯟꯒꯤ ꯃꯈꯥꯗ ꯏꯪꯅ ꯇꯞꯅ ꯂꯩꯖꯔꯤꯕ ꯃꯤꯖꯣꯁꯤꯡ ꯑꯁꯤꯕꯨ ꯉꯝꯈꯩꯒꯤ ꯋꯥꯍꯧ ꯑꯁꯤꯗ ꯍꯟꯖꯤꯟ ꯍꯟꯖꯤꯟ ꯀꯩꯍꯧꯕꯤꯗꯨꯅ ꯁꯤꯡꯅꯔꯛꯂꯕꯗꯤ ꯏꯟꯁꯔꯖꯦꯟꯁꯤꯒꯤ ꯄꯨꯋꯥꯔꯤ ꯂꯩꯕ ꯃꯤꯖꯣꯁꯤꯡꯅ ꯂꯝ ꯑꯁꯤꯗ ꯑꯃꯨꯛ ꯍꯟꯅ ꯈꯣꯡꯗꯥꯔꯛꯂꯣꯏ ꯍꯥꯏꯅꯤꯡꯉꯥꯏ ꯂꯩꯇꯦ ꯍꯥꯏꯅ ꯃꯤꯖꯣ ꯁ꯭ꯇꯨꯗꯦꯟꯠ ꯌꯨꯅꯤꯌꯟ, MSUꯅ ꯐꯣꯡꯗꯣꯛꯈ꯭ꯔꯦ꯫ ꯌꯨꯅꯤꯌꯟ ꯑꯁꯤꯒꯤ ꯄ꯭ꯔꯁꯤꯗꯦꯟꯠ J ꯂꯥꯜꯃꯨꯟꯖꯣꯂꯥꯅ ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋꯥ ꯁꯔꯃꯗ ꯊꯥꯕ ꯑꯏꯕ ꯆꯦꯔꯣꯜ ꯑꯃꯅ ꯍꯥꯏ, ꯍꯦꯃꯟꯇ ꯕꯤꯁ꯭ꯋꯥꯅ ꯂꯨꯆꯤꯡꯕ ꯑꯁꯥꯝꯒꯤ ꯂꯩꯉꯥꯛꯀꯤ ꯌꯥꯝꯅ ꯂꯨꯖꯗꯕ ꯃꯇꯧ ꯑꯁꯤꯅ ꯂꯩꯕꯥꯛ ꯑꯁꯤꯒꯤ ꯃꯔꯛꯇ ꯎꯪꯈꯠꯅꯕ ꯊꯣꯛꯇꯨꯅ ꯃꯤꯑꯣꯏ ꯇꯔꯦꯠꯀꯤ ꯊꯋꯥꯏ ꯃꯥꯡꯂꯤꯕꯅꯤ꯫ ꯑꯁꯥꯝꯒꯤ CMꯅ ꯂꯧꯇꯨꯅꯗꯨꯅ ꯊꯣꯛꯍꯟꯕ ꯃꯥꯟꯕ ꯋꯥꯊꯣꯛ ꯑꯁꯤꯗ ꯉꯁꯤꯗꯤ ꯃꯤꯑꯣꯏ ꯀꯌꯥꯕꯨ ꯑꯋꯥꯐꯝꯗ ꯇꯥꯍꯟꯕꯗ ꯅꯠꯇꯅ ꯑꯋꯥꯡ ꯅꯣꯡꯄꯣꯛ ꯁ꯭ꯇꯦꯠꯁꯤꯡꯒꯤ ꯑꯄꯨꯟꯕꯒꯤ ꯁꯛꯇꯝꯗ ꯀꯥꯏꯅꯕꯒꯤ ꯃꯆꯥꯛ ꯑꯣꯏꯍꯜꯂꯦ꯫ ꯁ꯭ꯀ꯭ꯋꯥꯔ ꯃꯤꯇꯔ 509 ꯄꯥꯛ ꯆꯥꯎꯕ Inner Line Reserve Forest Area ꯑꯁꯤꯗ ꯆꯪꯁꯤꯟꯗꯨꯅ ꯂꯩꯔꯤꯕ ꯕꯪꯒ꯭ꯂꯥꯗꯦꯁꯁꯤꯡ ꯑꯁꯤꯒꯤ ꯑꯣꯇꯣꯅꯣꯃꯁ ꯗꯤꯁꯇ꯭ꯔꯤꯛ ꯀꯥꯎꯟꯁꯤꯜ ꯑꯃ ꯁꯦꯝꯕꯤꯗꯨꯅ ꯃꯈꯣꯏꯒꯤ ꯚꯣꯠ ꯐꯪꯅꯅꯕ ꯍꯣꯠꯅꯔꯤꯕ CMꯒꯤ ꯊꯧꯁꯤꯜ ꯑꯁꯤ ꯑꯊꯨꯕ ꯃꯇꯝꯗ ꯂꯦꯞꯀꯗꯕꯅꯤ꯫ ꯃꯁꯤꯗꯁꯨ ꯅꯠꯇꯅ ꯋꯥꯊꯣꯛ ꯑꯁꯤꯒꯤ ꯑꯆꯨꯝ ꯑꯁꯦꯡꯕ ꯋꯥꯐꯝꯁꯤꯡ ꯑꯗꯨ ꯂꯣꯠꯁꯤꯟꯗꯨꯅ CMꯅ ꯃꯦꯗꯤꯌꯥꯒꯤ ꯈꯨꯠꯊꯥꯡꯗ ꯃꯤꯌꯥꯝꯗ ꯊꯝꯂꯤꯕ ꯋꯥꯐꯝꯁꯤꯡ ꯑꯁꯤ ꯌꯥꯝꯅ ꯏꯀꯥꯏꯅꯤꯡꯉꯥꯏꯅꯤ꯫ ꯅꯣꯡꯃ ꯅꯠꯇ꯭ꯔꯒ ꯅꯣꯡꯃ CMꯒꯤ ꯃꯊꯛꯇ ꯃꯤꯌꯥꯝꯅ ꯁꯣꯏꯗꯅ ꯑꯣꯟꯁꯤꯜꯂꯛꯀꯅꯤ꯫ ꯆꯦꯔꯣꯜ ꯑꯁꯤꯅ ꯃꯈꯥ ꯇꯥꯅ ꯍꯥꯏ, ꯍꯦꯃꯟꯇ ꯕꯤꯁ꯭ꯋꯥꯅ ꯄꯣꯂꯤꯇꯤꯛꯁꯀꯤ ꯂꯝ ꯑꯁꯤꯗ ꯈꯣꯡꯗꯥꯔꯛꯇ꯭ꯔꯤꯉꯩ ꯃꯇꯝꯗꯗꯤ ꯁꯚꯦꯟ ꯁꯤꯁꯇꯔ ꯍꯥꯏꯕ ꯃꯤꯡ ꯑꯁꯤꯒꯤ ꯃꯈꯥꯗ ꯑꯋꯥꯡ ꯅꯣꯡꯄꯣꯛ ꯁ꯭ꯇꯦꯠꯁꯤꯡꯒꯤ ꯑꯣꯏꯕ ꯑꯄꯨꯟꯕ ꯁꯛꯇꯝ ꯑꯃ ꯃꯥꯌꯣꯛꯅ ꯃꯌꯦꯛ ꯁꯦꯡꯅ ꯂꯩꯔꯝꯃꯤ꯫ ꯑꯗꯨꯕꯨ ꯃꯍꯥꯛꯅ CM ꯑꯣꯏꯅ ꯊꯧ ꯄꯨꯈꯤꯕ ꯃꯇꯝꯗꯒꯤ ꯌꯨꯝꯂꯣꯟꯅꯕ ꯂꯩꯕꯥꯛꯁꯤꯡꯒ ꯉꯝꯈꯩꯒꯤ ꯃꯇꯥꯡꯗ ꯈꯠꯅ ꯆꯩꯅꯕ ꯇꯠꯇꯅ ꯊꯣꯛꯂꯤ꯫ ꯃꯁꯤꯅ ꯀꯩꯗꯧꯅꯨꯡꯗ ꯑꯐꯕ ꯄꯨꯔꯛꯂꯣꯏ꯫ ꯃꯁꯤꯒꯤꯁꯨ ꯃꯊꯛꯇ ꯃꯤꯖꯣꯁꯤꯡꯕꯨ ꯇꯔꯥꯏꯅ ꯂꯧꯕ ꯑꯁꯤ ꯑꯆꯨꯝꯕ ꯈꯣꯡꯊꯥꯡ ꯑꯣꯏꯔꯣꯏ꯫ ꯏꯟꯗꯤꯌꯟ ꯌꯨꯅꯤꯌꯟꯒꯤ ꯃꯈꯥꯗ ꯏꯪꯅ ꯇꯞꯅ ꯂꯩꯖꯔꯤꯕ ꯃꯤꯖꯣꯁꯤꯡꯗ ꯍꯟꯖꯤꯟ ꯍꯟꯖꯤꯟ ꯀꯥꯏꯍꯧꯔꯕꯗꯤ ꯏꯟꯁꯔꯖꯦꯟꯁꯤꯒꯤ ꯄꯨꯋꯥꯔꯤ ꯂꯩꯔꯤꯕ ꯃꯤꯖꯣꯁꯤꯡꯅ ꯑꯃꯨꯛ ꯍꯟꯅ ꯂꯝꯕꯤ ꯑꯁꯤꯗ ꯈꯣꯡꯗꯥꯔꯛꯂꯣꯏ ꯍꯥꯏꯅꯤꯡꯉꯥꯏ ꯂꯩꯇꯦ꯫ ꯃꯔꯝ ꯑꯁꯤꯅ ꯃꯤꯖꯣꯁꯤꯡꯒꯤ ꯏꯍꯨꯜ ꯈꯪꯅ ꯑꯁꯥꯝ ꯂꯩꯉꯥꯛꯅ ꯊꯕꯛ ꯇꯧꯒꯗꯕꯅꯤ꯫ ꯃꯗꯨ ꯅꯠꯇꯗꯨꯅ ꯍꯥꯟꯅꯒꯨꯝ ꯑꯀꯟ ꯑꯔꯤꯟ ꯁꯤꯟꯗꯨꯅ ꯃꯤꯖꯣꯁꯤꯡꯗ ꯃꯈꯥ ꯇꯥꯅ ꯁꯤꯡꯅꯔꯛꯂꯕꯗꯤ ꯈꯣꯡꯐꯝ ꯑꯃꯠꯇ ꯍꯟꯗꯣꯛꯇꯅ ꯆꯞ ꯆꯥꯅ ꯄꯥꯎꯈꯨꯝ ꯄꯤꯅꯅꯕ ꯁꯦꯝ ꯁꯥꯗꯨꯅ ꯂꯩ ꯍꯥꯏꯅꯁꯨ ꯆꯦꯔꯣꯜ ꯑꯁꯤꯅ ꯃꯈꯥ ꯇꯥꯅ ꯍꯥꯏꯔꯤ꯫ ꯀꯦꯞꯇꯦꯟ ꯃꯣꯔꯒꯟꯒꯤ ꯋꯥꯊꯣꯛ ꯀꯣꯔꯠꯅ ꯗꯤꯁꯄꯣꯖ ꯇꯧꯈ꯭ꯔꯦ꯫ ꯂꯝꯗꯝ ꯑꯁꯤꯒꯤ ꯆꯅꯨ ꯁꯥꯏꯈꯣꯝ ꯃꯤꯔꯥꯕꯥꯏꯅ ꯍꯧꯖꯤꯛ ꯖꯄꯥꯟꯗ ꯆꯠꯊꯔꯤꯕ 32ꯁꯨꯕ ꯇꯣꯀꯤꯌꯣ ꯑꯣꯂꯦꯝꯄꯤꯛꯁꯇ ꯋꯦꯠꯂꯤꯐꯇꯤꯡꯒꯤ ꯃꯁꯥꯟꯅꯗ ꯁꯤꯜꯚꯔ ꯃꯦꯗꯜ ꯂꯧꯗꯨꯅ ꯏꯟꯗꯤꯌꯥꯒꯤ ꯇꯣꯜ ꯑꯦꯀꯥꯎꯟꯠ ꯍꯥꯡꯗꯣꯛꯄꯒ ꯃꯔꯤ ꯂꯩꯅꯅ ꯀꯦꯞꯇꯦꯟ ꯃꯣꯔꯒꯟ ꯀꯧꯕ ꯐꯦꯁꯕꯨꯛ ꯑꯦꯀꯥꯎꯟꯠ ꯑꯃꯗ ꯄꯣꯁꯠ ꯑꯃ ꯊꯥꯒꯠꯂꯛꯄꯗꯒꯤ ꯂꯥꯛꯈꯤꯕ ꯋꯥꯊꯣꯛ ꯑꯗꯨ ꯉꯁꯤ ꯂꯣꯏꯁꯤꯟꯈ꯭ꯔꯦ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅ ꯀꯦꯞꯇꯦꯟ ꯃꯣꯔꯒꯟ ꯍꯥꯏꯕ ꯌꯨꯖꯔ ꯃꯦꯟꯗ ꯍꯥꯡꯂꯤꯕ ꯐꯦꯁꯕꯨꯛ ꯑꯦꯀꯥꯎꯟꯠ ꯑꯗꯨ ꯈꯣꯡꯍꯥꯝꯄꯥꯠ ꯃꯌꯥꯏ ꯂꯩꯀꯥꯏꯗꯒꯤ ꯑꯣꯃꯦꯟ ꯑꯆꯣꯝ, ꯆꯍꯤ 32 ꯁꯨꯔꯕ ꯃꯤꯑꯣꯏ ꯑꯃꯅ ꯍꯥꯡꯕꯅꯤ꯫ ꯃꯍꯥꯛ ꯍꯥꯏꯗ꯭ꯔꯕꯥꯗꯇ ꯂꯩꯕ ꯏꯪꯂꯤꯁ ꯑꯦꯟ ꯐꯣꯔꯦꯟ ꯂꯦꯡꯒ꯭ꯋꯦꯖ ꯌꯨꯅꯤꯚꯔꯁꯤꯇꯤꯗ ꯐꯤꯂꯝ ꯁ꯭ꯇꯗꯤꯖꯇ ꯔꯤꯁꯔꯆ ꯇꯧꯔꯤꯕ ꯁ꯭ꯀꯣꯂꯔꯅꯤ꯫ ꯃꯤꯔꯥꯕꯥꯏꯅ ꯁꯤꯜꯚꯔ ꯃꯦꯗꯜ ꯐꯪꯂꯛꯄꯒ ꯃꯔꯤ ꯂꯩꯅꯅ ꯑꯋꯥꯡ ꯅꯣꯡꯄꯣꯛꯀꯤ ꯃꯤꯑꯣꯏꯁꯤꯡꯕꯨ ꯃꯦꯟꯂꯦꯟ ꯏꯟꯗꯤꯌꯥꯗ ꯇꯥꯊꯤ ꯇꯥꯑꯣꯏꯅ ꯇꯧꯔꯕꯁꯨ ꯂꯩꯕꯥꯛ ꯑꯁꯤꯒꯤꯗꯤ ꯃꯤꯡꯆꯠ ꯄꯨꯔꯛꯄ ꯉꯝꯃꯤ ꯍꯥꯏꯕꯒꯤ ꯋꯥꯍꯟꯊꯣꯛꯁꯨ ꯑꯏꯕ ꯑꯣꯏꯕ ꯌꯥꯕ ꯑꯃꯗꯤ ꯂꯥꯟꯅ ꯎꯍꯟꯕꯁꯨ ꯌꯥꯕ ꯋꯥꯍꯟꯊꯣꯛ ꯑꯅꯤ ꯆꯦꯟꯕ ꯁꯥꯔꯀꯥꯖꯝ ꯄꯣꯁꯠ ꯑꯃ ꯊꯥꯒꯠꯂꯨꯕꯗꯒꯤ ꯂꯨꯞ ꯈꯔꯅ ꯃꯍꯥꯛꯀꯤ ꯃꯊꯛꯇ ꯄꯨꯂꯤꯁꯇ ꯀꯝꯄ꯭ꯂꯦꯟ ꯇꯧꯔꯛꯈꯤꯕꯅꯤ꯫ ꯀꯦꯁ ꯑꯗꯨꯒ ꯃꯔꯤ ꯂꯩꯅꯅ ꯑꯣꯃꯦꯟ ꯑꯆꯣꯝ ꯍꯥꯏꯔꯤꯕ ꯃꯤꯑꯣꯏ ꯑꯁꯤꯅ ꯀꯣꯔꯠꯇ ꯄ꯭ꯔꯤ ꯑꯦꯔꯦꯟꯖ ꯕꯦꯜ ꯑꯦꯄ꯭ꯂꯤꯀꯦꯁꯟ ꯊꯥꯔꯛꯈꯤꯕꯅꯤ꯫ ꯉꯁꯤ ꯁꯦꯁꯟ ꯖꯖ ꯏꯝꯐꯥꯜ ꯋꯦꯁꯀꯤ ꯀꯣꯔꯠꯇ ꯆꯠꯊꯈꯤꯕ ꯍꯤꯌꯥꯔꯤꯡ ꯑꯗꯨꯗ ꯄꯨꯂꯤꯁꯀꯤ ꯃꯥꯏꯀꯩꯗꯒꯤ ꯍꯥꯏꯔꯤꯕ ꯀꯝꯄ꯭ꯂꯦꯟ ꯑꯗꯨꯒ ꯃꯔꯤ ꯂꯩꯅꯅ FIR ꯂꯧꯈꯠꯈꯤꯕ ꯂꯩꯇꯦ꯫ ꯑꯗꯨꯝ ꯑꯣꯏꯅꯃꯛ ꯑꯣꯃꯦꯟꯕꯨ ꯁ꯭ꯇꯦꯁꯟꯗ ꯀꯧꯈꯠꯇꯨꯅ ꯂꯥꯜꯂꯦ ꯍꯥꯏꯍꯟꯈ꯭ꯔꯦ ꯑꯃꯗꯤ ꯃꯁꯤꯒꯤ ꯃꯔꯤ ꯂꯩꯅꯕ ꯆꯦ ꯆꯥꯡꯁꯤꯡ ꯊꯥꯖꯤꯜꯂꯝꯂꯦ ꯍꯥꯏꯅ ꯐꯣꯡꯗꯣꯛꯈꯤ꯫ ꯄꯦꯇꯤꯁꯅꯔꯁꯀꯤ ꯀꯥꯎꯟꯁꯤꯜꯒꯤ ꯃꯥꯏꯀꯩꯗꯒꯤꯁꯨ ꯍꯥꯏꯔꯤꯕ ꯄꯣꯁꯠ ꯑꯗꯨꯅ ꯀꯅꯥꯒꯨꯝꯕ ꯃꯤꯑꯣꯏ ꯅꯠꯇ꯭ꯔꯒꯅ ꯐꯨꯔꯨꯞ ꯑꯃꯗ ꯑꯈꯟꯅꯅ ꯁꯤꯡꯅꯔꯛꯈꯤꯕ ꯂꯩꯇꯦ, ꯄꯣꯁꯠ ꯑꯗꯨꯒꯤ ꯋꯥꯍꯟꯊꯣꯛ ꯂꯥꯟꯅ ꯂꯧꯔꯨꯕꯗꯒꯤ ꯊꯧꯗꯣꯛ ꯑꯁꯤ ꯊꯣꯛꯈꯤꯕꯅꯤ ꯍꯥꯏꯅ ꯐꯣꯡꯗꯣꯛꯈꯤ꯫ ꯀꯣꯔꯠ ꯑꯁꯤꯅ ꯀꯦꯁ ꯔꯦꯀꯣꯔꯗ ꯑꯃꯗꯤ ꯁꯕꯃꯤꯁꯟꯁꯤꯡ ꯀꯨꯞꯅ ꯌꯦꯡꯂꯕ ꯃꯇꯨꯡꯗ ꯄꯨꯂꯤꯁꯀꯤ ꯃꯥꯏꯀꯩꯗꯒꯤꯁꯨ FIR ꯂꯧꯈꯠꯇꯦ ꯍꯥꯏꯕ ꯃꯔꯝꯅ ꯃꯈꯥ ꯇꯥꯅ ꯇ꯭ꯔꯥꯌꯦꯜ ꯆꯠꯊꯕꯒꯤ ꯃꯊꯧ ꯇꯥꯗꯕꯗꯒꯤ ꯄ꯭ꯔꯤ ꯑꯦꯔꯦꯟꯖ ꯕꯦꯜ ꯑꯦꯄ꯭ꯂꯤꯀꯦꯁꯟ ꯑꯗꯨ ꯗꯤꯁꯄꯣꯖ ꯇꯧꯈꯤꯕꯅꯤ꯫ ꯑꯗꯨꯝ ꯑꯣꯏꯅꯃꯛ ꯀꯣꯔꯠ ꯑꯁꯤꯒꯤ ꯃꯥꯏꯀꯩꯗꯒꯤ ꯍꯥꯏꯔꯤꯕ ꯄꯣꯁꯠ ꯑꯗꯨꯗ ꯊꯥꯒꯠꯂꯤꯕ ꯋꯥꯐꯝ ꯑꯗꯨ ꯃꯤꯌꯥꯝꯅ ꯋꯥꯈꯜ ꯇꯥꯕ ꯉꯝꯗꯕ ꯌꯥꯎꯔꯤꯕ ꯑꯗꯨꯅ ꯇꯥꯛꯄꯗꯤ ꯃꯌꯦꯛ ꯁꯦꯡꯗꯦ ꯍꯥꯏꯕꯅꯤ꯫ ꯃꯤꯄꯨꯝ ꯈꯨꯗꯤꯡꯃꯛ ꯋꯥꯈꯜꯅ ꯂꯥꯛꯁꯤꯟꯕ ꯉꯝꯗꯕ ꯄꯣꯁ ꯊꯥꯒꯠꯄ ꯍꯥꯏꯕ ꯑꯗꯨꯗꯤ ꯑꯔꯥꯟꯕ ꯑꯣꯏꯒꯅꯤ꯫ ꯀꯟꯁꯇꯤꯇ꯭ꯌꯨꯁꯟꯅ ꯄꯨꯛꯅꯤꯡꯒꯤ ꯑꯅꯤꯡꯕ ꯑꯄꯥꯝꯕ ꯐꯣꯡꯗꯣꯛꯄꯒꯤ ꯑꯌꯥꯕ ꯄꯤ ꯍꯥꯏꯗꯨꯅ ꯑꯄꯥꯝꯕ ꯈꯨꯗꯤꯡꯃꯛ ꯐꯣꯡꯗꯣꯛꯇꯨꯅ ꯑꯇꯣꯞꯄ ꯃꯤꯑꯣꯏꯗ ꯁꯣꯛꯍꯜꯂꯕꯗꯤ ꯆꯩꯔꯥꯛ ꯂꯩꯒꯅꯤ꯫ ꯂꯣꯏꯅꯅ ꯋꯥꯍꯟꯊꯣꯛ ꯑꯅꯤ ꯊꯣꯛꯅ ꯍꯟꯕ ꯌꯥꯕ ꯋꯥꯐꯝ ꯅꯤꯡꯊꯤꯅ ꯏꯕ ꯍꯩꯇ꯭ꯔꯕꯗꯤ ꯁꯣꯁꯤꯌꯦꯜ ꯃꯤꯗꯤꯌꯥꯗ ꯍꯥꯏꯔꯤꯕ ꯊꯧꯗꯣꯛ ꯑꯁꯤ ꯊꯣꯛꯍꯟꯗꯅꯕ ꯃꯤꯌꯥꯝꯅ ꯍꯣꯠꯅꯕꯤꯌꯨ ꯍꯥꯏꯅ ꯐꯣꯡꯗꯣꯛꯈꯤ꯫ ꯕꯣꯝ ꯄꯣꯈꯥꯏꯕꯗ ꯅꯨꯄꯤ ꯑꯃ ꯁꯣꯛꯂꯦ꯫ ꯀꯣꯚꯤꯗ-19 ꯂꯥꯏꯆꯠ ꯂꯥꯛꯁꯤꯟꯅꯅꯕ ꯀꯥꯔꯐ꯭ꯌꯨ ꯊꯝꯂꯤꯕ ꯃꯣꯔꯦ ꯇꯨꯔꯦꯜ ꯋꯥꯡꯃ ꯂꯩꯀꯥꯏꯗ ꯉꯁꯤ ꯅꯨꯃꯤꯗꯥꯡ ꯄꯨꯡ 8 ꯃꯤꯅꯤꯠ 53 ꯔꯣꯝ ꯇꯥꯕꯗ ꯒꯥꯔꯤ ꯃꯆꯥ ꯇꯣꯡꯗꯨꯅ ꯂꯥꯛꯄ ꯁꯛꯈꯪꯗꯕ ꯃꯤꯑꯣꯏ ꯑꯅꯤꯅ ꯃꯣꯔꯦ ꯄꯨꯂꯤꯁ ꯁ꯭ꯇꯦꯁꯟꯗ SI ꯑꯣꯏꯕ ꯃꯤꯑꯣꯏ ꯑꯃꯒꯤ ꯌꯨꯝꯗ ꯍꯦꯟ ꯒ꯭ꯔꯦꯅꯦꯗ ꯑꯃ ꯂꯪꯁꯤꯟꯗꯨꯅ ꯑꯦꯇꯦꯛ ꯇꯧꯔꯛꯄꯗ ꯌꯨꯝ ꯃꯅꯨꯡꯗ ꯂꯩꯕꯤ SIꯗꯨꯒꯤ ꯅꯨꯄꯤ ꯑꯃꯁꯨꯡ ꯆꯍꯤ 6 ꯔꯣꯝ ꯇꯃꯛ ꯉꯥꯏꯔꯤꯕ ꯃꯆꯥꯅꯨꯄꯥ ꯕꯣꯝ ꯑꯁꯤꯅ ꯄꯥꯟꯗꯨꯅ ꯁꯣꯛꯂꯦ꯫ ꯁꯣꯛꯂꯕ ꯅꯨꯄꯤ ꯑꯗꯨꯒꯤ ꯃꯃꯤꯡ ꯕꯥꯕꯤꯇꯥ, ꯆꯍꯤ 35 ꯁꯨꯔꯕꯤ, ꯃꯍꯥꯛꯀꯤ ꯈꯣꯡꯌꯦꯠ ꯑꯃꯁꯨꯡ ꯑꯣꯏꯗ ꯕꯣꯝ ꯃꯆꯦꯠ ꯀꯌꯥꯃꯔꯨꯝꯅ ꯄꯥꯜꯂꯦ꯫ ꯕꯣꯝ ꯄꯣꯈꯥꯏꯕꯒꯤ ꯊꯧꯗꯣꯛ ꯑꯗꯨꯗ ꯆꯍꯤ 6 ꯔꯣꯝ ꯇꯃꯛ ꯉꯥꯏꯔꯤꯕ ꯑꯉꯥꯡ ꯑꯃꯁꯨ ꯃꯅꯪꯒꯜꯗ ꯕꯣꯝ ꯃꯆꯦꯠꯅ ꯄꯥꯟꯗꯨꯅ ꯁꯣꯛꯂꯦ꯫ ꯈꯨꯗꯛꯇ ꯃꯈꯣꯏ ꯑꯅꯤꯃꯛ ꯃꯣꯔꯦꯗ ꯂꯩꯕ ꯍꯣꯁꯄꯤꯇꯥꯜꯗ ꯄꯨꯈꯠꯇꯨꯅ ꯂꯥꯌꯦꯡꯈꯤ꯫ ꯇꯨꯡꯗ ꯃꯍꯥꯛ ꯃꯈꯥ ꯇꯥꯅ ꯂꯥꯌꯦꯡꯅꯅꯕ ꯏꯝꯐꯥꯜꯗ ꯄꯨꯈ꯭ꯔꯦ ꯍꯥꯏꯔꯦ꯫ ꯊꯧꯗꯣꯛ ꯑꯗꯨꯗ ꯁꯣꯛꯂꯕꯤ ꯕꯕꯤꯇꯥꯒꯤ ꯃꯄꯨꯔꯣꯏꯕ SI ꯑꯗꯨꯒꯤ ꯃꯃꯤꯡ ꯂꯥꯏꯁꯣꯝ ꯄ꯭ꯔꯦꯝꯖꯤꯠ, ꯑꯄꯣꯛꯄꯒꯤ ꯃꯤꯡ ꯂꯨꯈꯣꯏ ꯀꯧꯋꯦ꯫ ꯕꯣꯝ ꯂꯪꯁꯤꯟꯗꯨꯅ ꯑꯦꯇꯦꯛ ꯇꯧꯔꯝꯂꯤꯕ ꯀꯥꯡꯕꯨ ꯑꯗꯨꯅ ꯕꯣꯝ ꯄꯣꯈꯥꯏꯈ꯭ꯔꯕ ꯇꯨꯡꯗ ꯅꯣꯡꯃꯩ ꯔꯥꯎꯟ ꯃꯔꯤ ꯃꯉꯥ ꯀꯥꯞꯊꯣꯛꯂꯝꯕꯒꯤ ꯃꯈꯣꯜ ꯇꯥꯕ ꯐꯪꯉꯦ ꯍꯥꯏꯔꯦ꯫ ꯃꯈꯥ ꯇꯥꯕ ꯑꯀꯨꯞꯄ ꯄꯥꯎ ꯉꯥꯏꯅꯔꯦ꯫ ꯂꯩꯁꯥꯡꯊꯦꯝ ꯊꯧꯗꯣꯛꯇ ꯆꯦꯟꯅꯕꯅꯤ ꯍꯥꯏꯕ ꯃꯤꯑꯣꯏ ꯑꯅꯤꯁꯨ ꯖꯦꯜꯗ ꯊꯥꯖꯤꯟꯈ꯭ꯔꯦ꯫ ꯊꯧꯕꯥꯜ ꯄꯨꯂꯤꯁ ꯁ꯭ꯇꯦꯁꯟꯗ ꯀꯣꯟꯕ ꯂꯩꯁꯥꯡꯊꯦꯝ ꯈꯣꯡ ꯃꯅꯨꯡꯗ ꯒꯥꯔꯤ ꯍꯨꯔꯥꯟꯕꯅꯤ ꯍꯥꯏꯕ ꯃꯤꯑꯣꯏ ꯑꯍꯨꯝ ꯃꯤꯌꯥꯝ ꯆꯪꯗꯨꯅ ꯐꯥꯔꯒ ꯐꯨꯕꯗ ꯃꯤꯑꯣꯏ ꯑꯃ ꯁꯤꯈꯤꯕ, ꯑꯅꯤꯅ ꯑꯁꯣꯛ ꯑꯄꯟ ꯅꯪꯈꯤꯕ ꯊꯧꯗꯣꯛꯇ ꯆꯦꯟꯅꯕꯅꯤ ꯍꯥꯏꯕ ꯃꯤꯑꯣꯏ ꯑꯅꯤꯁꯨ ꯉꯁꯤ CJM ꯊꯧꯕꯥꯜꯒꯤ ꯀꯣꯔꯠꯇ ꯄꯨꯊꯣꯛꯂꯕ ꯃꯇꯨꯡ ꯖꯨꯗꯤꯁꯤꯌꯦꯜ ꯀꯁꯇꯗꯤꯗ ꯔꯤꯃꯥꯟ ꯂꯧꯗꯨꯅ ꯖꯦꯜꯗ ꯊꯥꯖꯤꯟꯈ꯭ꯔꯦ꯫ ꯃꯈꯣꯏ ꯑꯅꯤ ꯊꯥꯔꯒ ꯊꯧꯗꯣꯛ ꯑꯗꯨꯗ ꯆꯦꯟꯅꯕꯅꯤ ꯍꯥꯏꯕ ꯖꯨꯗꯤꯁꯤꯌꯦꯜ ꯀꯁꯇꯗꯤꯗ ꯔꯤꯃꯥꯟ ꯂꯧꯈꯤꯕ ꯃꯤꯑꯣꯏ ꯄꯨꯟꯅ ꯃꯉꯥ ꯁꯨꯈ꯭ꯔꯦ꯫ ꯆꯠꯂꯤꯕ ꯊꯥ ꯑꯁꯤꯒꯤ 20 ꯂꯩꯕꯥꯛꯄꯣꯛꯄ ꯅꯨꯃꯤꯠꯇ ꯊꯣꯛꯈꯤꯕ ꯊꯧꯗꯣꯛ ꯑꯗꯨꯒ ꯃꯔꯤ ꯂꯩꯅꯅ ꯊꯧꯕꯥꯜ ꯄꯨꯂꯤꯁ ꯁ꯭ꯇꯦꯁꯟꯅ ꯀꯦꯁ ꯑꯃ ꯂꯧꯈꯠꯇꯨꯅ ꯊꯤꯖꯤꯟꯕ ꯍꯧꯔꯛꯈꯤꯕꯒ ꯂꯣꯏꯅꯅ ꯊꯧꯗꯣꯛ ꯑꯗꯨꯗ ꯆꯦꯟꯅꯕꯅꯤ ꯍꯥꯏꯕ ꯃꯤꯑꯣꯏ ꯑꯅꯤ ꯈꯦꯂꯥꯈꯣꯡ ꯃꯃꯥꯡ ꯂꯩꯀꯥꯏꯗꯒꯤ ꯐꯤꯔꯣꯖ ꯈꯥꯟ, ꯆꯍꯤ 30, ꯑꯄꯣꯛꯄ ꯂꯩꯈꯤꯗ꯭ꯔꯕ ꯑꯕꯗꯨꯜ ꯔꯁꯤꯗ ꯑꯃꯁꯨꯡ ꯍꯁꯟ, ꯆꯍꯤ 40, ꯑꯄꯣꯛꯄ ꯂꯩꯈꯤꯗ꯭ꯔꯕ ꯑꯕꯗꯨꯜ ꯔꯁꯤꯗ ꯉꯁꯤ CJM ꯊꯧꯕꯥꯜꯒꯤ ꯀꯣꯔꯠꯇ ꯄꯨꯊꯣꯛꯂꯕ ꯃꯇꯨꯡ ꯖꯨꯗꯤꯁꯤꯌꯦꯜ ꯀꯁꯇꯗꯤꯗ ꯔꯤꯃꯥꯟ ꯂꯧꯗꯨꯅ ꯖꯦꯜꯗ ꯊꯥꯖꯤꯟꯈꯤꯕꯅꯤ ꯍꯥꯏꯔꯤ꯫ ꯊꯧꯗꯣꯛ ꯑꯗꯨꯒ ꯃꯔꯤ ꯂꯩꯅꯅ ꯆꯠꯂꯤꯕ ꯊꯥ ꯑꯁꯤꯒꯤ 23ꯗ ꯐꯥꯈꯤꯕ ꯃꯤꯑꯣꯏ ꯑꯍꯨꯝꯁꯨ ꯍꯧꯈꯤꯕ ꯌꯨꯝꯁꯀꯩꯁ ꯅꯨꯃꯤꯠꯇ CJM ꯊꯧꯕꯥꯜꯒꯤ ꯀꯣꯔꯠꯇ ꯄꯨꯊꯣꯛꯇꯨꯅ ꯖꯨꯗꯤꯁꯤꯌꯦꯜ ꯀꯁꯇꯗꯤ ꯔꯤꯃꯥꯟ ꯂꯧꯈꯤꯕꯅꯤ꯫ ꯃꯈꯣꯏ ꯑꯍꯨꯝ ꯑꯗꯨꯗꯤ ꯂꯩꯁꯥꯡꯊꯦꯝ ꯈꯣꯡ ꯃꯅꯨꯡ ꯃꯈꯥ ꯂꯩꯀꯥꯏꯗꯒꯤ ꯉꯥꯡꯕꯝ ꯕꯤꯔꯦꯟ ꯁꯤꯡ, ꯆꯍꯤ 47, ꯑꯄꯣꯛꯄ NG ꯃꯥꯇꯨꯝ ꯁꯤꯡ, ꯈꯣꯡ ꯃꯅꯨꯡ ꯃꯌꯥꯏ ꯂꯩꯀꯥꯏꯗꯒꯤ ꯂꯩꯁꯥꯡꯊꯦꯝ ꯔꯥꯃꯣ ꯁꯤꯡ, ꯆꯍꯤ 54, ꯑꯄꯣꯛꯄ ꯂꯩꯈꯤꯗ꯭ꯔꯕ ꯑꯦꯜ ꯑꯍꯟꯕꯤ ꯁꯤꯡ ꯑꯃꯁꯨꯡ ꯂꯩꯀꯥꯏ ꯑꯁꯤꯃꯛꯇꯗꯒꯤ ꯂꯩꯁꯥꯡꯊꯦꯝ ꯔꯇꯟ ꯁꯤꯡ, ꯆꯍꯤ 40, ꯑꯄꯣꯛꯄ ꯑꯆꯧ ꯁꯤꯡꯅꯤ ꯍꯥꯏꯔꯦ꯫ ꯒꯦꯡꯁꯇꯔ ꯑꯅꯨꯔꯥꯙ ꯐꯥꯈ꯭ꯔꯦ꯫ ꯐꯥꯕ ꯄꯥꯝꯂꯤꯕ ꯒꯦꯡꯁꯇꯔ ꯀꯥꯂꯥ ꯖꯥꯊꯦꯗꯤ ꯎꯠꯇꯔ ꯄ꯭ꯔꯗꯦꯁꯇꯒꯤ ꯐꯥꯈꯤꯕꯒꯤ ꯅꯣꯡꯉꯥꯟꯕꯗ ꯑꯅꯨꯔꯥꯙꯥ ꯀꯧꯕꯤ ꯔꯥꯖꯁꯊꯥꯟꯒꯤ ꯅꯨꯄꯤ ꯒꯦꯡꯁꯇꯔ ꯑꯃ ꯃꯈꯣꯏꯅ ꯐꯥꯔꯦ ꯍꯥꯏꯅ ꯗꯤꯜꯂꯤ ꯄꯨꯂꯤꯁꯀꯤ ꯁ꯭ꯄꯦꯁꯦꯜ ꯁꯦꯜꯅ ꯉꯁꯤ ꯐꯣꯡꯗꯣꯛꯈ꯭ꯔꯦ꯫ ꯔꯥꯖꯁꯊꯥꯟꯗ ꯑꯦꯛꯁꯇꯣꯔꯁꯟ, ꯀꯤꯗꯅꯦꯄꯤꯡ ꯑꯃꯁꯨꯡ ꯃꯔꯗꯔ ꯌꯥꯎꯅ ꯇꯣꯉꯥꯟ ꯇꯣꯉꯥꯟꯕ ꯀꯦꯁ ꯀꯌꯥꯗ ꯑꯅꯨꯔꯥꯙꯥ ꯆꯦꯟꯅꯩ꯫ ꯃꯍꯥꯛ ꯐꯥꯅꯅꯕꯒꯤꯗꯃꯛ ꯂꯨꯄꯥ 10,000ꯒꯤ ꯔꯤꯋꯥꯔꯗ ꯑꯃ ꯂꯥꯎꯊꯣꯛꯈ꯭ꯔꯕꯅꯤ꯫ ꯀꯥꯂꯥ ꯖꯥꯊꯦꯗꯤ ꯍꯥꯏꯔꯤꯕ ꯑꯗꯨ ꯗꯤꯜꯂꯤ, ꯔꯥꯖꯁꯊꯥꯟ, ꯄꯟꯖꯥꯕ ꯑꯃꯁꯨꯡ ꯍꯔꯤꯌꯥꯅꯥꯗ ꯀꯦꯁ ꯀꯌꯥꯃꯔꯨꯝꯒꯤ ꯃꯇꯥꯡꯗ ꯐꯥꯕ ꯄꯥꯝꯂꯤꯕ ꯒꯦꯡꯁꯇꯔ ꯑꯃꯅꯤ ꯍꯥꯏꯅ ꯄꯨꯂꯤꯁꯅ ꯍꯥꯏꯈꯤ꯫ ꯃꯍꯥꯛ ꯐꯥꯕꯗ ꯂꯨꯄꯥ ꯂꯥꯈ 7ꯀꯤ ꯔꯤꯋꯥꯔꯗ ꯑꯃꯁꯨ ꯂꯥꯎꯊꯣꯛꯂꯤꯕꯅꯤ꯫ ꯅꯨꯄꯤ ꯃꯆꯥ ꯔꯦꯞ ꯇꯧꯈꯤꯕ, ꯍꯥꯠꯈꯤꯕ ꯅꯨꯄꯥ ꯁꯤꯕꯒꯤ ꯆꯩꯔꯥꯛ ꯐꯪꯈ꯭ꯔꯦ꯫ ꯃꯁꯥꯒꯤ ꯆꯍꯤ 10 ꯈꯛꯇ ꯉꯥꯏꯔꯤꯕꯤ ꯅꯨꯄꯤ ꯃꯆꯥ ꯑꯃꯕꯨ ꯔꯦꯞ ꯇꯧꯕ ꯑꯃꯁꯨꯡ ꯍꯥꯠꯄꯒꯤ ꯃꯔꯥꯜ ꯐꯪꯂꯕ ꯕꯥꯂꯤꯔꯥꯝ ꯁꯤꯡꯗ ꯕꯤꯍꯥꯔꯒꯤ ꯔꯣꯍꯇꯥꯁ District Additional District and Sessions Judge Neeraj Bihari ꯂꯥꯜꯅ ꯁꯤꯕꯒꯤ ꯆꯩꯔꯥꯛꯀꯤ ꯔꯥꯏ ꯄꯤꯈ꯭ꯔꯦ꯫ Compensation Scheme for Women Victims, Survivors of Sexual Assault Other Crimesꯀꯤ ꯃꯈꯥꯗ ꯅꯨꯄꯤ ꯃꯆꯥ ꯑꯗꯨꯒꯤ ꯏꯃꯨꯡꯗ ꯂꯨꯄꯥ ꯂꯥꯈ 5 ꯄꯤꯅꯅꯕꯁꯨ ꯗꯤꯁꯇ꯭ꯔꯤꯛ ꯑꯦꯗꯃꯤꯅꯤꯁꯇ꯭ꯔꯦꯁꯟꯗ ꯍꯥꯏꯈ꯭ꯔꯦ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎ ꯑꯃꯈꯛꯇꯪꯒ꯫ UNCꯅ ꯑꯥꯒꯁ 3ꯗ ꯃꯅꯤꯄꯨꯔ ꯄꯨꯝꯕ ꯇꯣꯇꯦꯜ ꯁꯠꯗꯥꯎꯟ ꯂꯥꯎꯊꯣꯛꯈ꯭ꯔꯦ꯫ ꯏꯟꯗꯤꯌꯥ ꯒꯚꯔꯟꯃꯦꯟꯠ ꯑꯃꯗꯤ NSCN-IM ꯑꯅꯤꯒꯤ ꯃꯔꯛꯇ ꯈꯨꯠꯌꯦꯛ ꯄꯤꯅꯈꯤꯕ ꯐ꯭ꯔꯦꯝꯋꯥꯔꯛ ꯑꯦꯒ꯭ꯔꯤꯃꯦꯟꯠ ꯑꯁꯤ ꯆꯍꯤ 6 ꯁꯨꯔꯛꯂꯕ ꯑꯁꯤ ꯐꯥꯎꯕꯗ ꯊꯕꯛ ꯑꯣꯏꯅ ꯑꯣꯟꯊꯣꯛꯇꯕ ꯑꯁꯤꯕꯨ ꯌꯥꯅꯤꯡꯗꯕ ꯐꯣꯡꯗꯣꯛꯄ ꯑꯣꯏꯅ ꯌꯨꯅꯥꯏꯇꯦꯗ ꯅꯥꯒꯥ ꯀꯥꯎꯟꯁꯤꯜ, UNCꯅ ꯂꯥꯛꯂꯤꯕ ꯑꯥꯒꯁ 2ꯒꯤ ꯑꯍꯤꯡ ꯅꯣꯡꯌꯥꯏꯗꯒꯤ ꯑꯥꯒꯁ 3ꯒꯤ ꯅꯨꯃꯤꯠ ꯌꯨꯡꯕ ꯐꯥꯎꯕ ꯄꯨꯡ 12ꯒꯤ ꯑꯣꯏꯅ ꯃꯅꯤꯄꯨꯔ ꯄꯨꯝꯕ ꯇꯣꯇꯦꯜ ꯁꯠꯗꯥꯎꯟ ꯂꯥꯎꯊꯣꯛꯈ꯭ꯔꯦ꯫ UNCꯅ ꯊꯥꯗꯣꯔꯛꯄ ꯆꯦꯔꯣꯜ ꯑꯃꯒꯤ ꯃꯇꯨꯡ ꯏꯟꯅ ꯇꯣꯇꯦꯜ ꯁꯠꯗꯥꯎꯟ ꯑꯁꯤ ꯍꯧꯈꯤꯕ ꯆꯍꯤ 2015ꯒꯤ ꯑꯥꯒꯁ 3ꯗ ꯅꯥꯀꯜ ꯑꯅꯤꯒꯤ ꯃꯔꯛꯇ ꯐ꯭ꯔꯦꯝꯋꯥꯔꯛ ꯑꯦꯒ꯭ꯔꯤꯃꯦꯟꯠ ꯈꯨꯠꯌꯦꯛ ꯄꯤꯅꯈꯤꯕꯒꯤ ꯊꯧꯔꯝ ꯑꯗꯨꯕꯨ ꯅꯤꯡꯁꯤꯡꯕ ꯑꯣꯏꯅ ꯀꯧꯕꯅꯤ ꯍꯥꯏꯔꯦ꯫ ꯂꯥꯛꯂꯤꯕ ꯑꯥꯒꯁ 3ꯗ UNCꯅ ꯃꯤꯌꯥꯝꯒ ꯂꯣꯏꯅꯅ ꯄꯥꯡꯊꯣꯛꯀꯗꯧꯔꯤꯕ ꯊꯕꯛ ꯊꯧꯔꯝ ꯄꯨꯝꯅꯃꯛ ꯀꯣꯚꯤꯗ-19ꯒꯤ SOP ꯃꯄꯨꯡ ꯐꯥꯅ ꯉꯥꯛꯅ ꯆꯠꯊꯒꯅꯤ ꯍꯥꯏꯔꯦ꯫ ꯂꯣꯏꯅꯅ ꯅꯨꯃꯤꯠ ꯑꯁꯤꯗ ꯆꯠꯊꯒꯗꯧꯔꯤꯕ ꯇꯣꯇꯦꯜ ꯁꯠꯗꯥꯎꯟ ꯑꯁꯤꯗ ꯅꯥꯒꯥ ꯂꯨꯆꯤꯡꯕ NGOꯅ ꯃꯄꯨꯡ ꯐꯥꯅ ꯁꯧꯒꯠꯅꯅꯕꯁꯨ ꯆꯦꯔꯣꯜ ꯑꯁꯤꯅ ꯃꯈꯥ ꯇꯥꯅ ꯈꯪꯍꯜꯂꯛꯂꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫